ꯏꯃꯦꯖ ꯄꯥꯎꯗꯝ ꯃꯤꯠꯌꯦꯡ ꯇꯥꯕꯤꯔꯤꯕꯁꯤꯡꯕꯨ ꯇꯔꯥꯝꯅ ꯑꯣꯛꯆꯕꯒ ꯂꯣꯏꯅꯅ ꯈꯨꯔꯨꯝꯖꯔꯤ꯫ ꯄꯥꯎꯗꯝ ꯑꯁꯤꯒꯤ ꯃꯔꯨꯑꯣꯏꯕ ꯄꯥꯎꯗ, ꯐꯦꯃꯤꯂꯤ ꯄ꯭ꯂꯥꯅꯤꯡꯒꯤ ꯃꯇꯥꯡꯗ ꯅꯣꯡꯃꯒꯤ ꯑꯣꯏꯕ ꯔꯤꯖꯅꯦꯜ ꯔꯤꯚ꯭ꯌꯨ ꯃꯤꯇꯤꯡ ꯄꯥꯡꯊꯣꯛꯈ꯭ꯔꯦ꯫ Human trafficking and child sexual abuseꯀꯤ ꯃꯇꯥꯡꯗ ꯀꯝꯃ꯭ꯌꯨꯅꯤꯇꯤꯁꯤꯡꯒꯤ ꯑꯣꯏꯕ ꯇ꯭ꯔꯦꯅꯤꯡ ꯄꯥꯡꯊꯣꯛꯇꯨꯅ ꯈꯟꯅ ꯅꯩꯅꯈ꯭ꯔꯦ꯫ ꯂꯣꯏꯅꯅ ꯄ꯭ꯔꯥꯏꯝ ꯃꯤꯅꯤꯁꯇꯔ ꯅꯔꯦꯟꯗ꯭ꯔ ꯃꯣꯗꯤ ꯕꯥꯔꯥꯅꯥꯁꯤ ꯀꯦꯟꯗ꯭ꯔꯗꯒꯤ ꯃꯤꯔꯦꯞ ꯑꯣꯏꯅꯕ ꯃꯤꯔꯦꯞ ꯆꯦ ꯄꯤꯁꯤꯟꯈ꯭ꯔꯦ꯫ ꯍꯧꯖꯤꯛ ꯃꯄꯨꯡ ꯑꯣꯏꯕ ꯄꯥꯎ ꯂꯧꯕꯤꯔꯁꯤ꯫ ꯐꯦꯃꯤꯂꯤ ꯄ꯭ꯂꯥꯅꯤꯡꯒꯤ ꯃꯇꯥꯡꯗ ꯑꯋꯥꯡ ꯅꯣꯡꯄꯣꯛ ꯁ꯭ꯇꯦꯠꯁꯤꯡꯒꯤ ꯑꯣꯏꯅ ꯅꯣꯡꯃꯒꯤ ꯑꯣꯏꯕ ꯔꯤꯖꯅꯦꯜ ꯔꯤꯚ꯭ꯌꯨ ꯃꯤꯇꯤꯡ ꯑꯃ ꯀ꯭ꯂꯥꯁꯤꯛ ꯒ꯭ꯔꯥꯟꯗꯦꯗ ꯄꯥꯡꯊꯣꯛꯈ꯭ꯔꯦ꯫ Ministry of Health and Family Welfare, Government of Indiaꯒꯤ ꯃꯤꯠꯌꯦꯡ ꯃꯈꯥꯗ ꯁ꯭ꯇꯦꯠ ꯍꯦꯜꯊ ꯁꯣꯁꯥꯏꯇꯤ, NIHM ꯑꯃꯗꯤ Health and Family Welfare Services ꯑꯅꯤꯅ ꯄꯨꯟꯅ ꯈꯨꯠꯁꯝꯅꯗꯨꯅ ꯄꯥꯡꯊꯣꯛꯄ ꯃꯤꯐꯝ ꯑꯗꯨꯗ ꯁꯔꯨꯛ ꯌꯥꯈꯤꯕ Family Planning Division, MOHFW, Government of Indiaꯒꯤ deputy commissioner doctor S K ꯁꯤꯀꯟꯗꯔꯅ ꯍꯥꯏꯈꯤꯕꯗ, ꯑꯋꯥꯡ ꯅꯣꯡꯄꯣꯛ ꯁ꯭ꯇꯦꯠꯁꯤꯡꯒ ꯆꯥꯡꯗꯝꯅꯕ ꯃꯇꯝꯗ ꯃꯅꯤꯄꯨꯔꯅ ꯑꯦꯕꯣꯔꯁꯟ ꯇꯧꯕꯒꯤ ꯆꯥꯡ ꯌꯥꯝꯅ ꯋꯥꯡꯏ꯫ ꯃꯁꯤ ꯑꯐꯕ ꯈꯨꯗꯝ ꯑꯃꯅꯤ ꯍꯥꯏꯅ ꯂꯧꯕꯗꯤ ꯂꯥꯟꯒꯅꯤ꯫ ꯑꯩꯈꯣꯏꯅ ꯐꯦꯃꯤꯂꯤ ꯄ꯭ꯂꯥꯅꯤꯡ ꯅꯤꯡꯊꯤꯅ ꯇꯧꯔꯕ ꯃꯇꯝꯗ ꯑꯉꯥꯡ ꯃꯃꯥ ꯂꯩꯇꯕꯒꯤ ꯆꯥꯡ ꯍꯟꯊꯍꯟꯕ ꯉꯝꯒꯅꯤ꯫ ꯂꯣꯏꯅꯅ ꯑꯦꯕꯣꯔꯁꯟ ꯇꯧꯕꯒꯤ ꯆꯥꯡꯁꯨ ꯍꯟꯊꯍꯟꯕ ꯉꯝꯒꯅꯤ꯫ ꯃꯤꯔꯣꯟꯕꯤ ꯅꯨꯄꯤ ꯑꯃꯅ ꯑꯉꯥꯡ ꯎꯅꯔꯕ ꯃꯇꯝꯗ ꯅꯣꯔꯃꯦꯜ ꯑꯣꯏꯅ ꯎꯅꯕꯒꯤ ꯃꯍꯨꯠꯇ ꯑꯣꯄꯔꯦꯁꯟ ꯇꯧꯔꯒ ꯎꯅꯕ ꯇꯥꯔꯕꯗꯤ ꯅꯨꯄꯤ ꯑꯗꯨꯒꯤ ꯍꯛꯆꯥꯡ ꯁꯣꯛꯆꯤꯜꯂꯛꯇꯨꯅ ꯅꯨꯡꯉꯥꯏꯕ ꯃꯇꯤꯛ ꯊꯣꯛꯄ ꯍꯛꯆꯥꯡ ꯑꯃ ꯑꯣꯏꯕ ꯉꯝꯂꯣꯏ꯫ ꯊꯧꯔꯝ ꯑꯗꯨꯗ ꯁꯔꯨꯛ ꯌꯥꯈꯤꯕ National Health Mission Manipur State Health Societyꯒꯤ state mission director doctor S ꯃꯅꯤꯀꯥꯟꯇꯅ ꯍꯥꯏꯈꯤꯕꯗ, ꯑꯩꯈꯣꯏꯅ ꯐꯦꯃꯤꯂꯤ ꯄ꯭ꯂꯥꯅꯤꯡ ꯍꯥꯏꯔꯒ ꯄꯣꯄꯨꯂꯦꯁꯟ ꯀꯟꯇ꯭ꯔꯣꯜ ꯇꯧꯕ ꯈꯛꯇ ꯑꯣꯏꯅ ꯎꯔꯤꯕꯁꯤ ꯑꯔꯥꯟꯕ ꯃꯤꯠꯌꯦꯡꯅꯤ꯫ ꯐꯦꯃꯤꯂꯤ ꯄ꯭ꯂꯥꯅꯤꯡꯅ ꯄꯣꯄꯨꯂꯦꯁꯟ ꯀꯟꯇ꯭ꯔꯣꯜ ꯇꯧꯕꯇ ꯅꯠꯇꯅ ꯃꯃꯥꯒꯤ ꯍꯛꯆꯥꯡꯕꯨ ꯇꯨꯡ ꯀꯣꯏꯅ ꯇꯦꯛꯇ ꯀꯥꯏꯅ ꯊꯝꯕꯗꯁꯨ ꯀꯥꯟꯅꯕ ꯀꯌꯥ ꯄꯤꯔꯤ꯫ ꯃꯃꯥ ꯑꯃꯅ ꯇꯣꯏꯅ ꯃꯤꯔꯣꯟꯕ ꯊꯣꯛꯂꯕꯗꯤ ꯀꯩꯗꯧꯅꯨꯡꯗ ꯃꯁꯥ ꯐꯕ ꯃꯃꯥ ꯑꯃ ꯑꯣꯏꯕꯁꯤ ꯑꯣꯏꯊꯣꯛꯇꯕꯅꯤ꯫ ꯂꯝꯗꯝ ꯑꯃꯗ ꯑꯐꯕ ꯃꯁꯥ ꯃꯎ ꯐꯕ ꯃꯃꯥ ꯂꯩꯇꯅ ꯅꯨꯡꯉꯥꯏꯕ ꯆꯥꯎꯈꯠꯄ ꯈꯨꯟꯅꯥꯏ ꯑꯃ ꯁꯦꯝꯕ ꯑꯣꯏꯊꯣꯛꯂꯣꯏ ꯍꯥꯏꯈꯤ꯫ ꯊꯧꯔꯝ ꯑꯗꯨꯗ ꯃꯅꯤꯄꯨꯔ ꯂꯩꯉꯥꯛꯀꯤ Principal Secretary Health Vumlunmang, Health Services and Family Welfare Director K ꯔꯥꯖꯣꯁꯨ ꯁꯔꯨꯛ ꯌꯥꯈꯤ꯫ ꯍꯥꯟꯅ ꯆꯤꯡꯉꯥꯏ ꯑꯦꯁꯦꯝꯕ꯭ꯂꯤ ꯀꯟꯁꯇꯤꯇ꯭ꯋꯦꯟꯁꯤꯒꯤ MLA ꯑꯣꯏꯔꯝꯕ ꯗꯣꯛꯇꯔ ꯃꯁꯪꯊꯩ ꯍꯣꯔꯥꯝ ꯂꯩꯈꯤꯗꯕꯗ ꯃꯅꯤꯄꯨꯔꯒꯤ ꯆꯤꯐ ꯃꯤꯅꯤꯁꯇꯔ ꯑꯦꯟ ꯕꯤꯔꯦꯟꯅ ꯑꯋꯥꯕ ꯐꯣꯡꯗꯣꯛꯄꯒꯤ ꯆꯦꯔꯣꯜ ꯊꯥꯗꯣꯔꯛꯂꯤ꯫ ꯆꯤꯐ ꯃꯤꯅꯤꯁꯇꯔꯒꯤ ꯆꯦꯔꯣꯜꯗ ꯗꯣꯛꯇꯔ ꯃꯁꯥꯡꯊꯩ ꯍꯣꯔꯥꯝ ꯏꯪ 1995ꯗ ꯃꯅꯤꯄꯨꯔ ꯂꯦꯖꯤꯁꯂꯦꯇꯤꯚ ꯑꯦꯁꯦꯝꯕ꯭ꯂꯤꯒꯤ ꯃꯦꯝꯕꯔ ꯑꯣꯏꯗꯨꯅ ꯃꯅꯤꯄꯨꯔ ꯂꯦꯖꯤꯁꯂꯦꯇꯤꯚ ꯑꯦꯁꯦꯝꯕ꯭ꯂꯤꯒꯤ ꯍꯤꯜ ꯑꯦꯔꯤꯌꯥꯁ ꯀꯃꯤꯇꯤꯒꯤ ꯆꯦꯌꯔꯃꯦꯟ ꯑꯣꯏꯔꯝꯃꯤ꯫ ꯗꯣꯛꯇꯔ ꯍꯣꯔꯥꯝ ꯃꯁꯛ ꯅꯥꯏꯔꯕ ꯑꯦꯀꯥꯗꯦꯃꯤꯁꯤꯌꯟ ꯑꯃꯗꯤ ꯃꯍꯥꯛ ꯃꯅꯤꯄꯨꯔ ꯌꯨꯅꯤꯚꯔꯁꯤꯇꯤ ꯌꯥꯎꯅ ꯂꯩꯕꯥꯛ ꯑꯁꯤꯒꯤ ꯌꯨꯅꯤꯚꯔꯁꯤꯇꯤ ꯀꯌꯥꯗ ꯇꯥꯛꯄꯤ ꯇꯝꯕꯤꯔꯝꯃꯤ ꯑꯃꯗꯤ University Grants Commission, University of London, JN University, Delhi University, Indian Institute of Administration ꯑꯃꯁꯨꯡ ꯒꯥꯟꯙꯤ ꯄꯤꯁ ꯐꯥꯎꯟꯗꯦꯁꯟꯅꯆꯤꯡꯕꯗꯁꯨ ꯇꯣꯉꯥꯟ ꯇꯣꯉꯥꯟꯕ ꯐꯝꯗ ꯊꯕꯛ ꯇꯧꯔꯝꯃꯤ꯫ ꯃꯍꯥꯛ ꯑꯏꯕ ꯑꯃꯁꯨ ꯑꯣꯏꯔꯝꯃꯤ꯫ ꯃꯍꯥꯛ ꯂꯩꯈꯤꯗꯕ ꯑꯁꯤ ꯃꯅꯤꯄꯨꯔꯒꯤ ꯑꯣꯏꯅ ꯑꯆꯧꯕ ꯑꯦꯀꯥꯗꯦꯃꯤꯁꯤꯌꯟ ꯑꯃ ꯑꯃꯁꯨꯡ ꯄꯨꯛꯆꯦꯜ ꯁꯦꯡꯕ ꯄꯣꯂꯤꯇꯤꯁꯤꯌꯟ ꯑꯃ ꯃꯥꯡꯖꯕꯅꯤ꯫ ꯃꯍꯥꯛ ꯂꯩꯈꯤꯗꯕꯗ ꯑꯩꯅ ꯃꯅꯤꯄꯨꯔ ꯒꯚꯔꯟꯃꯦꯟꯠꯀꯤ ꯃꯥꯏꯀꯩꯗꯒꯤ ꯊꯃꯣꯏ ꯁꯣꯛꯅ ꯑꯋꯥꯕ ꯐꯣꯡꯗꯣꯔꯛꯄꯒ ꯂꯣꯏꯅꯅ ꯏꯃꯨꯡ ꯃꯅꯨꯡꯒꯤ ꯑꯋꯥꯕꯗꯁꯨ ꯁꯔꯨꯛ ꯌꯥꯖꯔꯤ ꯍꯥꯏꯅ ꯆꯤꯐ ꯃꯤꯅꯤꯁꯇꯔꯒꯤ ꯆꯦꯔꯣꯜ ꯑꯁꯤꯅ ꯐꯣꯡꯗꯣꯔꯛꯂꯤ꯫ ꯉꯁꯤ FXB India ꯁꯨꯔꯛꯁꯥ ꯑꯃꯗꯤ Centre for Development Activities, CDAC ꯑꯅꯤꯅ ꯁꯤꯟꯗꯨꯅ ꯃꯩꯇꯩ ꯀꯥꯎꯟꯁꯤꯜ ꯃꯣꯔꯦꯒꯤ ꯀꯟꯐꯔꯦꯟꯁ ꯍꯣꯜꯗ ꯅꯣꯡꯃꯒꯤ ꯑꯣꯏꯕ human trafficking and child sexual abuseꯀꯤ ꯏꯁꯨꯁꯤꯡꯒꯤ ꯃꯇꯥꯡꯗ ꯃꯣꯔꯦꯒꯤ ꯀꯝꯃ꯭ꯌꯨꯅꯤꯇꯤꯁꯤꯡꯒꯤ ꯑꯣꯏꯕ ꯇ꯭ꯔꯦꯅꯤꯡ ꯄ꯭ꯔꯣꯒ꯭ꯔꯥꯝ ꯑꯃ ꯄꯥꯡꯊꯣꯛꯈ꯭ꯔꯦ꯫ ꯊꯧꯔꯝ ꯑꯗꯨꯗ FXB India ꯁꯨꯔꯛꯁꯥ ꯃꯅꯤꯄꯨꯔꯒꯤ ꯄ꯭ꯔꯣꯖꯦꯛ ꯑꯣꯐꯤꯁꯔ ꯁꯨꯅꯤꯜ ꯃꯩꯇꯩꯅ ꯂꯨꯆꯤꯡꯕ ꯁ꯭ꯇꯥꯐꯁꯤꯡ, CDACꯒꯤ ꯐꯥꯎꯟꯗꯔ ꯁꯦꯀ꯭ꯔꯦꯇꯔꯤ ꯁꯨꯁꯤꯜ ꯀꯨꯃꯥꯔꯅ ꯂꯨꯆꯤꯡꯕ ꯁ꯭ꯇꯥꯐꯁꯤꯡ, ꯅꯨꯄꯤ ꯈꯨꯟꯅꯥꯏ ꯆꯥꯎꯈꯠ ꯂꯝꯖꯤꯡ ꯂꯨꯞꯀꯤ ꯃꯦꯝꯕꯔꯁꯤꯡ, ꯈꯥ ꯅꯣꯡꯄꯣꯛ ꯑꯄꯨꯟꯕ ꯅꯨꯄꯤ ꯂꯨꯞꯀꯤ ꯃꯦꯝꯕꯔꯁꯤꯡ ꯑꯃꯗꯤ ꯇꯥꯃꯤꯜ ꯁꯪꯒꯝ ꯃꯣꯔꯦꯒꯤ ꯃꯦꯝꯕꯔꯁꯤꯡꯅ ꯁꯔꯨꯛ ꯌꯥꯈꯤ꯫ ꯊꯧꯔꯝꯒ ꯃꯔꯤ ꯂꯩꯅꯅ Centre for Development Activities, CDACꯒꯤ founder secretary Sushil ꯀꯨꯃꯥꯔꯅ ꯐꯣꯡꯗꯣꯛꯈꯤꯕꯗ, ꯁꯨꯄ꯭ꯔꯤꯝ ꯀꯣꯔꯠ ꯑꯃꯗꯤ ꯍꯥꯏ ꯀꯣꯔꯠꯅ ꯊꯣꯛꯈꯤꯕ ꯑꯣꯔꯗꯔꯒꯤ ꯃꯇꯨꯡ ꯏꯟꯅ human trafficking, human rights, child sexual abuse, child rights, sexual assault ꯑꯃꯗꯤ ꯔꯦꯞ ꯀꯦꯁꯅꯆꯤꯡꯕꯁꯤꯡꯒꯤ ꯃꯇꯥꯡꯗ ꯀꯝꯃ꯭ꯌꯨꯅꯤꯇꯤ ꯂꯤꯗꯔꯁꯤꯡ, ꯚꯤꯂꯦꯖ ꯆꯤꯐꯁꯤꯡꯅ ꯈꯪꯗꯕ ꯌꯥꯗꯕ ꯋꯥꯐꯝꯁꯤꯡ, ꯀꯝꯃ꯭ꯌꯨꯅꯤꯇꯤ ꯂꯤꯗꯔꯁꯤꯡꯒꯤ ꯔꯣꯜꯁꯤꯡ ꯑꯃꯗꯤ ꯀꯔꯝ ꯍꯥꯏꯅ ꯚꯤꯛꯇꯤꯝꯁꯤꯡꯕꯨ Juvenile Justice Act, JJ Act 2015, Protection of Children from Sexual Offence Act, POCSO Act 2012ꯀꯤ ꯃꯈꯥꯗ ꯑꯆꯨꯝꯕ ꯕꯤꯆꯥꯔ ꯐꯪꯍꯟꯒꯅꯤ ꯍꯥꯏꯕꯒꯤ ꯃꯇꯥꯡꯗ ꯋꯥꯐꯝ ꯀꯌꯥ ꯑꯃ ꯐꯣꯡꯗꯣꯛꯈꯤ꯫ ꯂꯣꯏꯅꯅ ꯄꯥꯡꯊꯣꯛꯂꯤꯕ ꯊꯧꯔꯝ ꯑꯁꯤ ꯀꯝꯃ꯭ꯌꯨꯅꯤꯇꯤ ꯂꯤꯗꯔꯁꯤꯡꯗ ꯈꯪꯍꯟꯗꯕ ꯌꯥꯗꯕꯅ ꯃꯔꯝ ꯑꯣꯏꯔꯒ ꯑꯦꯋꯦꯔꯅꯦꯁ ꯄ꯭ꯔꯣꯒ꯭ꯔꯥꯝ ꯑꯁꯤ ꯑꯦꯄꯦꯛꯁ ꯕꯤ ꯏꯟꯗꯤꯌꯥ ꯑꯃꯗꯤ CDAC ꯑꯅꯤꯅ ꯈꯨꯠꯁꯝꯅꯗꯨꯅ ꯁꯤꯟꯕꯅꯤ ꯍꯥꯏꯈꯤ꯫ ꯁ꯭ꯇꯦꯠ ꯑꯁꯤꯒꯤ 17ꯁꯨꯕ ꯄꯥꯔꯂꯤꯌꯥꯃꯦꯟꯇꯔꯤ ꯏꯂꯦꯛꯁꯟꯒꯤ ꯚꯣꯠ ꯊꯥꯗꯕ ꯂꯣꯏꯁꯤꯟꯈ꯭ꯔꯦ꯫ ꯔꯤꯄꯣꯜ ꯇꯧꯈꯤꯕ ꯑꯗꯨꯅ ꯄꯦꯟꯊꯣꯛꯂꯒꯅꯤ꯫ ꯃꯈꯥ ꯇꯥꯅ ꯈꯠꯅ ꯆꯩꯅꯕꯒꯤ ꯊꯕꯛ ꯇꯧꯔꯒꯨꯝꯁꯤ ꯍꯥꯏꯅ CPIꯒꯤ ꯏꯟꯅꯔ ꯀꯦꯟꯗꯤꯗꯦꯠ ꯑꯣꯏꯈꯤꯕ ꯗꯥꯛꯇꯔ M ꯅꯔꯟꯅ ꯐꯣꯡꯗꯣꯛꯈ꯭ꯔꯦ꯫ ꯉꯁꯤ ꯏꯔꯥꯕꯣꯠ ꯚꯋꯟꯗ ꯄꯥꯡꯊꯣꯛꯈꯤꯕ ꯄꯥꯎꯒꯤ ꯃꯤꯐꯝ ꯑꯃꯗ ꯃꯍꯥꯛꯅ ꯃꯈꯥ ꯇꯥꯗꯨꯅ ꯅꯍꯥ ꯑꯣꯏꯔꯤꯕ ꯚꯣꯇꯔꯁꯤꯡ ꯑꯃꯗꯤ ꯃꯤꯆꯝ ꯄ꯭ꯔꯖꯥꯅ ꯗꯜ ꯈꯥꯏꯗꯅ ꯑꯐꯕ ꯂꯤꯗꯔ ꯑꯃ ꯈꯟꯅꯕ ꯍꯣꯠꯅꯕꯗ ꯚꯣꯠ ꯊꯥꯗꯕꯒꯤ ꯆꯥꯡ ꯌꯥꯝꯅ ꯋꯥꯡꯈꯤ꯫ BJP ꯑꯃꯗꯤ ꯀꯣꯡꯒ꯭ꯔꯦꯁ ꯋꯥꯔꯀꯔ ꯀꯌꯥꯅ ꯏꯂꯦꯛꯁꯟꯗ ꯂꯨꯄꯥ 100ꯗꯒꯤ 1000 ꯐꯥꯎꯕ ꯌꯦꯟꯗꯨꯅ ꯚꯣꯠ ꯂꯩꯅꯕ ꯍꯣꯠꯅꯔꯕꯁꯨ, ꯚꯣꯇꯔ ꯀꯌꯥ ꯑꯃꯗꯤ ꯁꯦꯜ ꯂꯧꯊꯣꯛꯂꯒ ꯚꯣꯠꯅ ꯑꯇꯣꯞꯄꯗ ꯊꯥꯗꯕ ꯀꯌꯥ ꯌꯥꯎꯅꯈꯤ꯫ ꯑꯇꯣꯞꯄ ꯄꯥꯔꯇꯤꯅ ꯁꯦꯜꯅ ꯂꯩꯕ ꯚꯣꯇꯔꯁꯤꯡ ꯌꯥꯎꯔꯒ ꯚꯣꯠ ꯀꯥꯔꯦ ꯍꯥꯏꯅ ꯄꯥꯔꯤꯕ ꯑꯗꯨ ꯑꯔꯥꯟꯕ ꯑꯣꯏꯒꯅꯤ꯫ ꯚꯥꯔꯠꯇ ꯄꯥꯡꯊꯣꯛꯂꯤꯕ ꯏꯂꯦꯛꯁꯟꯒꯤ ꯅꯤꯌꯝ ꯑꯁꯤ ꯆꯨꯝꯊꯣꯛꯇ꯭ꯔꯤꯕ ꯐꯥꯎꯕ ꯇꯨꯡꯗ ꯑꯁꯤ ꯑꯅꯥ ꯀꯌꯥ ꯊꯣꯛꯂꯛꯄ ꯌꯥꯔꯤ꯫ Electoral battle in between wrongdoers and justice seekers. ꯑꯔꯥꯟꯕ ꯇꯧꯕꯒ ꯑꯆꯨꯝꯕ ꯄꯥꯝꯕꯒ ꯑꯅꯤꯒꯤ ꯃꯔꯛꯇ ꯊꯦꯡꯅꯕ ꯂꯥꯟꯅꯦ ꯑꯩꯅ ꯂꯧꯏ꯫ Let us hope for the best and the success of the justice seekers. ꯑꯆꯨꯝꯕ ꯄꯥꯝꯕ, ꯑꯆꯨꯝꯕ ꯇꯧꯅꯤꯡꯕ ꯀꯥꯡꯕꯨꯒꯤ ꯃꯥꯏ ꯄꯥꯛꯄ ꯑꯣꯏꯁꯅꯨ꯫ ꯑꯩꯅ ꯍꯟꯗꯛꯀꯤꯁꯤꯗ ꯃꯥꯏ ꯄꯥꯛꯆꯔꯕꯗꯤ ꯃꯗꯨ ꯅꯔꯈꯛꯀꯤ ꯃꯥꯏ ꯄꯥꯛꯄ ꯅꯠꯇꯦ꯫ ꯑꯆꯨꯝꯕ ꯄꯥꯝꯕ ꯃꯅꯤꯄꯨꯔꯒꯤ ꯄ꯭ꯔꯖꯥ, ꯂꯩꯕꯥꯛ ꯑꯁꯤ ꯀꯟꯅꯤꯡꯕ, ꯄꯤꯛꯆꯔꯕꯁꯨ ꯏꯖꯠ ꯁꯟꯃꯥꯟꯒ ꯀꯣꯟꯅꯅ ꯍꯤꯡꯕ ꯄꯥꯝꯕ ꯂꯩꯕꯥꯛ ꯑꯁꯤꯒꯤ ꯄ꯭ꯔꯖꯥꯒꯤ ꯖꯣꯏꯅꯤ ꯍꯥꯏꯕꯁꯦ ꯑꯩ ꯉꯁꯤꯗꯤ ꯂꯥꯎꯊꯣꯛꯆꯩ꯫ CPIꯒꯤ ꯁ꯭ꯇꯦꯠ ꯁꯦꯀ꯭ꯔꯦꯇꯔꯤ L ꯁꯣꯇꯤꯟ ꯀꯨꯃꯥꯔꯅ ꯐꯣꯡꯗꯣꯛꯈꯤꯕꯗ, ꯄꯣꯂꯤꯡ ꯁ꯭ꯇꯦꯁꯟ 28 ꯔꯤꯄꯣꯜ ꯇꯧꯅꯕ ꯑꯦꯄ꯭ꯂꯤꯀꯦꯁꯟ ꯊꯥꯈꯤꯕꯒꯤ ꯃꯅꯨꯡꯗ ꯄꯣꯂꯤꯡ ꯁ꯭ꯇꯦꯁꯟ 12ꯗ ꯔꯤꯄꯣꯜ ꯆꯠꯊꯈꯤ꯫ ꯔꯤꯄꯣꯜ ꯅꯨꯃꯤꯠꯇ CPIꯒꯤ ꯋꯥꯔꯀꯔ ꯑꯃꯗꯤ ꯑꯣꯜ ꯃꯅꯤꯄꯨꯔ ꯅꯨꯄꯤ ꯃꯔꯨꯞꯀꯤ ꯇꯤꯝ ꯑꯃꯅ ꯌꯦꯡꯁꯤꯟꯕ ꯆꯠꯄ ꯃꯇꯝꯗ ꯑꯟꯗ꯭ꯔꯣ ꯀꯦꯟꯗ꯭ꯔꯒꯤ ꯃꯅꯨꯡ ꯆꯟꯕ ꯄꯣꯂꯤꯡ ꯁ꯭ꯇꯦꯁꯟ ꯑꯃꯗ BJPꯒꯤ ꯋꯥꯔꯀꯔ 150ꯔꯣꯝ ꯊꯣꯛꯂꯛꯇꯨꯅ ꯅꯨꯄꯤ ꯑꯣꯏꯕꯤꯁꯤꯡꯕꯨ ꯒꯥꯔꯤꯗꯒꯤ ꯀꯨꯝꯊꯍꯟꯕ ꯑꯃꯗꯤ ꯒꯥꯔꯤ ꯊꯨꯒꯥꯏꯕꯅꯆꯤꯡꯕ ꯇꯧꯔꯛꯈꯤꯕꯗ ꯅꯠꯇꯅ ꯑꯇꯣꯞꯄ ꯄꯣꯂꯤꯡ ꯁ꯭ꯇꯦꯁꯟ ꯑꯃꯗꯁꯨ ꯏꯟꯅꯔ ꯑꯦꯖꯦꯟꯠ ꯆꯪꯍꯟꯗꯅ ꯂꯩꯔꯝꯕ ꯊꯦꯡꯅꯈꯤ꯫ ꯍꯤꯔꯝ ꯑꯁꯤꯒꯤ ꯃꯇꯥꯡꯗ ꯄꯨꯂꯤꯁ ꯁ꯭ꯇꯦꯁꯟꯗ ꯀꯦꯁ ꯐꯥꯏꯜ ꯑꯅꯤꯁꯨ ꯇꯧꯈ꯭ꯔꯦ꯫ ꯃꯅꯤ ꯄꯥꯋꯔ ꯑꯃꯗꯤ ꯃꯁꯜ ꯄꯥꯋꯔ ꯁꯤꯖꯤꯟꯅꯗꯨꯅ ꯚꯣꯠ ꯃꯨꯟꯅꯕꯒꯤ ꯍꯣꯠꯅꯕꯒꯤ ꯆꯠꯅꯕꯤ ꯑꯁꯤ ꯁꯦꯝꯗꯣꯛꯅꯕ ꯃꯤꯌꯥꯝ ꯄꯨꯟꯅ ꯚꯥꯞ ꯇꯥꯃꯤꯟꯅꯕ ꯃꯊꯧ ꯇꯥꯏ꯫ ꯃꯊꯪ ꯄꯥꯡꯊꯣꯛꯀꯗꯧꯔꯤꯕ ꯏꯂꯦꯛꯁꯟꯗ ꯄꯔꯥ ꯑꯃ ꯁꯣꯏꯗꯅ ꯍꯟꯗꯛ ꯄꯥꯡꯊꯣꯛꯈꯤꯕ MP election ꯑꯁꯤꯅ ꯇꯝꯕꯤꯒꯅꯤ ꯍꯥꯏꯅ ꯈꯜꯂꯤ ꯍꯥꯏꯈꯤ꯫ ꯉꯁꯤ ꯁꯦꯟꯠ ꯖꯣꯟꯁ ꯍꯥꯏ ꯁ꯭ꯀꯨꯜ ꯃꯣꯔꯦꯒꯤ ꯅꯧꯅ ꯁꯦꯝꯒꯠꯂꯕ Computer Laboratory 43 Assam Riflesꯀꯤ commandant colonel Sumit ꯁꯨꯗꯅ ꯍꯥꯡꯗꯣꯛꯈ꯭ꯔꯦ꯫ ꯉꯁꯤ ꯀꯝꯄ꯭ꯌꯨꯇꯔ ꯂꯦꯕꯣꯔꯦꯇꯣꯔꯤ ꯍꯥꯡꯗꯣꯛꯄ ꯑꯗꯨꯗ 43 ꯑꯁꯥꯝ ꯔꯥꯏꯐꯜꯁꯀꯤ ꯇꯥꯎꯟ ꯀꯃꯥꯟꯗꯔ ꯃꯦꯖꯔ R.K. Sharma ꯑꯃꯗꯤ ꯁ꯭ꯀꯨꯜ ꯑꯁꯤꯒꯤ ꯄ꯭ꯔꯤꯟꯁꯤꯄꯥꯜ ꯐꯥꯗꯔ ꯂꯣꯗꯨꯁꯥꯃꯤꯁꯨ ꯌꯥꯎꯈꯤ꯫ ꯊꯧꯔꯝ ꯑꯗꯨꯗ ꯁꯦꯟꯠ ꯖꯣꯁ ꯍꯥꯏ ꯁ꯭ꯀꯨꯜ ꯃꯣꯔꯦꯒꯤ ꯄ꯭ꯔꯤꯟꯁꯤꯄꯥꯜ ꯐꯥꯗꯔ ꯂꯣꯗꯨꯁꯥꯃꯤꯅ ꯐꯣꯡꯗꯣꯛꯈꯤꯕꯗ, ꯉꯁꯤ ꯃꯣꯔꯦꯗ ꯁꯦꯟꯠ ꯖꯣꯁ ꯍꯥꯏ ꯁ꯭ꯀꯨꯜꯒꯤ ꯃꯍꯩꯔꯣꯏꯁꯤꯡ ꯈꯛꯇ ꯅꯠꯇꯅ ꯃꯣꯔꯦꯗ ꯂꯩꯕ ꯁ꯭ꯀꯨꯜꯁꯤꯡꯒꯤ ꯃꯍꯩꯔꯣꯏꯁꯤꯡꯅ ꯃꯍꯩ ꯅꯤꯡꯊꯤꯅ ꯇꯝꯕ ꯉꯝꯂꯤꯕ ꯑꯁꯤ 43 ꯑꯁꯥꯝ ꯔꯥꯏꯐꯜꯁꯅ ꯃꯣꯔꯦ ꯇꯥꯎꯟ ꯑꯁꯤꯒꯤ ꯑꯀꯣꯏꯕ ꯑꯃꯗꯤ ꯇꯥꯎꯟ ꯃꯅꯨꯡꯗ ꯃꯇꯤꯛ ꯆꯥꯅ ꯉꯥꯛ ꯁꯦꯟꯕꯅ ꯃꯔꯝ ꯑꯣꯏꯔꯒ ꯉꯁꯤ ꯃꯍꯩꯔꯣꯏꯁꯤꯡꯅ ꯅꯤꯡꯊꯤꯅ ꯃꯍꯩ ꯇꯝꯕ ꯉꯝꯂꯤꯕꯅꯤ ꯍꯥꯏꯗꯨꯅ 43 ꯑꯁꯥꯝ ꯔꯥꯏꯐꯜꯁꯄꯨ ꯊꯥꯒꯠꯄ ꯐꯣꯡꯗꯣꯛꯈꯤ꯫ ꯂꯣꯏꯅꯅ ꯊꯧꯔꯝ ꯑꯗꯨꯒꯤ ꯑꯊꯣꯏꯕ ꯃꯤꯊꯨꯡ ꯀꯔꯅꯦꯜ ꯁꯨꯃꯤꯠ ꯁꯨꯗꯅ ꯐꯣꯡꯗꯣꯛꯈꯤꯕꯗ, ꯃꯣꯔꯦ ꯇꯥꯎꯟ ꯑꯁꯤꯗ ꯂꯩꯕ ꯃꯍꯩꯂꯣꯏꯁꯪ ꯃꯌꯥꯝ ꯑꯃ ꯂꯩꯔꯤꯕꯁꯤꯡ ꯑꯁꯤꯗ ꯇꯝꯂꯤꯕ ꯃꯍꯩꯔꯣꯏꯁꯤꯡꯕꯨ ꯃꯍꯩ ꯅꯤꯡꯊꯤꯅ ꯇꯝꯅꯕ ꯉꯝꯅꯕ 43 ꯑꯁꯥꯝ ꯔꯥꯏꯐꯜꯁꯅ ꯃꯣꯔꯦ ꯇꯥꯎꯟ ꯃꯅꯨꯡꯗ ꯁꯥꯟꯇꯤ ꯑꯣꯏꯍꯟꯅꯕ ꯀꯟꯅ ꯍꯣꯠꯅꯔꯤ, ꯇꯨꯡꯗꯁꯨ ꯂꯦꯞꯄ ꯂꯩꯇꯅ ꯍꯣꯠꯅꯒꯅꯤ ꯍꯥꯏꯈꯤ꯫ ꯂꯣꯏꯅꯅ ꯃꯣꯔꯦꯗ ꯂꯩꯔꯤꯕ ꯃꯍꯩꯔꯣꯏꯁꯤꯡꯅ ꯑꯦꯛꯇꯤꯚ ꯁꯥꯔꯚꯤꯁꯇ ꯊꯕꯛ ꯇꯧꯅꯤꯡꯕ ꯌꯥꯎꯔꯒꯗꯤ 43 ꯑꯁꯥꯝ ꯔꯥꯏꯐꯜꯁꯅ ꯃꯍꯩꯔꯣꯏꯁꯤꯡ ꯑꯗꯨꯕꯨ ꯆꯥꯎꯅ ꯃꯇꯦꯡ ꯄꯥꯡꯒꯅꯤ ꯍꯥꯏꯅꯁꯨ ꯊꯥꯖꯕ ꯄꯤꯔꯝꯈꯤ꯫ ꯃꯥꯂꯦꯝ ꯀꯟꯅꯕ ꯑꯃꯠꯇ ꯑꯣꯏꯕ ꯈꯣꯡꯊꯥꯡ ꯂꯧꯃꯤꯟꯅꯔꯁꯤ ꯍꯥꯏꯅ ꯁꯦꯟꯇ꯭ꯔꯦꯜ ꯑꯦꯒ꯭ꯔꯤꯀꯜꯆꯔꯦꯜ ꯌꯨꯅꯤꯚꯔꯁꯤꯇꯤꯒꯤ ꯄ꯭ꯔꯣꯐꯦꯁꯔ L. ꯅꯕꯆꯟꯗ꯭ꯔꯅ ꯐꯣꯡꯗꯣꯛꯈ꯭ꯔꯦ꯫ ꯊꯥ ꯑꯁꯤ 22ꯗꯒꯤ ꯉꯁꯤ ꯐꯥꯎꯕ ꯂꯝꯂꯣꯡ ꯍꯥꯌꯔ ꯁꯦꯀꯦꯟꯗꯔꯤ ꯁ꯭ꯀꯨꯜꯗ ꯄꯥꯡꯊꯣꯛꯈꯤꯕ ꯑꯥꯔꯊ ꯗꯦ ꯑꯣꯕꯖꯔꯕꯦꯁꯟ ꯂꯣꯏꯁꯤꯟꯕꯒꯤ ꯊꯧꯔꯝꯗ ꯃꯔꯤ ꯂꯩꯅꯅ ꯑꯊꯣꯏꯕ ꯃꯤꯊꯨꯡꯒꯤ ꯋꯥꯔꯣꯜ ꯄꯤꯔꯗꯨꯅ ꯄ꯭ꯔꯣꯐꯦꯁꯔ L. ꯅꯕꯆꯟꯗ꯭ꯔꯅ ꯄ꯭ꯔꯤꯊꯤꯕꯤ ꯑꯁꯤ ꯁꯦꯝꯕ ꯍꯧꯔꯛꯄꯗ ꯁ꯭ꯄꯤꯁꯤꯁ ꯃꯈꯜ ꯕꯤꯂꯤꯌꯟ 2ꯔꯣꯝ ꯂꯩꯔꯝꯈꯤ꯫ ꯍꯧꯖꯤꯛꯇꯤ ꯁ꯭ꯄꯤꯁꯤꯁ ꯃꯈꯜ ꯑꯁꯤ ꯕꯤꯂꯤꯌꯟ 1.7ꯇ ꯉꯥꯏꯁꯤꯜꯂꯛꯂꯦ꯫ ꯏꯪ 1970ꯗꯒꯤ ꯍꯧꯔꯒ ꯑꯥꯔꯊ ꯗꯦ ꯑꯣꯕꯖꯥꯔꯕ ꯇꯧꯕ ꯍꯧꯔꯛꯈꯤ꯫ ꯆꯍꯤ 47ꯂꯣꯝ ꯑꯁꯤꯗ ꯆꯥꯗ 40ꯒꯤ ꯆꯥꯡꯗ ꯁ꯭ꯄꯤꯁꯤꯁ ꯃꯈꯜ ꯍꯟꯊꯔꯛꯂꯤ꯫ ꯃꯥꯂꯦꯝ ꯑꯁꯤ ꯀꯟꯅꯕ ꯍꯣꯠꯅꯍꯧꯗ꯭ꯔꯕꯗꯤ ꯆꯍꯤ 30ꯒꯤ ꯃꯇꯨꯡꯗ ꯄ꯭ꯔꯤꯊꯤꯕꯤꯗ ꯍꯤꯡꯂꯤꯕ ꯁ꯭ꯄꯤꯁꯤꯁ ꯄꯨꯝꯅꯃꯛ ꯃꯨꯠꯄ ꯌꯥꯕꯒꯤ ꯐꯤꯕꯝꯗ ꯂꯩꯔꯦ꯫ ꯅꯥꯀꯜ ꯑꯃꯔꯣꯝꯗ, ꯃꯤꯑꯣꯏꯕꯅ ꯍꯤꯡꯅꯕꯒꯤ ꯄꯥꯝꯕꯩ ꯊꯤꯔꯛꯄꯗ ꯎꯃꯪ ꯌꯥꯟꯊꯠꯇꯨꯅ ꯄꯥꯝ ꯊꯥꯕ, ꯑꯦꯒ꯭ꯔꯤꯀꯜꯆꯔꯒꯤ ꯂꯝꯗꯁꯨ ꯇꯤꯜꯍꯥꯠ ꯍꯤꯗꯥꯛ ꯑꯃꯗꯤ ꯃꯈꯜ ꯀꯌꯥꯒꯤ ꯍꯥꯔ ꯆꯥꯏꯕꯅ ꯁ꯭ꯄꯤꯁꯤꯁꯁꯤꯡ ꯃꯥꯡꯊꯔꯛꯄꯒꯤ ꯑꯆꯧꯕ ꯂꯝꯕꯤ ꯑꯃ ꯑꯣꯏꯔꯤ ꯍꯥꯏꯈꯤ꯫ ꯊꯧꯔꯝ ꯑꯗꯨꯗ ꯁ꯭ꯇꯨꯗꯦꯟꯠꯁ ꯌꯨꯅꯤꯌꯟ ꯑꯣꯐ ꯀꯪꯂꯩꯄꯥꯛꯀꯤ ꯄ꯭ꯔꯁꯤꯗꯦꯟꯠ ꯒꯣꯕꯤꯟꯅ ꯐꯣꯡꯗꯣꯛꯈꯤꯕꯗ, ꯉꯁꯤ ꯑꯥꯔꯊ ꯗꯦ ꯑꯣꯕꯖꯔꯕꯦꯁꯟ ꯇꯧꯔꯤꯕ ꯑꯁꯤꯒꯤ ꯃꯔꯨꯑꯣꯏꯕ ꯊꯤꯝꯗꯤ ꯁ꯭ꯀꯨꯜ ꯑꯃꯗꯤ ꯀꯣꯂꯦꯖꯁꯤꯡꯗ ꯆꯠꯇꯨꯅ ꯊꯥꯔꯤꯕ ꯎ ꯄꯥꯝꯕꯤꯁꯤꯡ ꯑꯁꯤ ꯃꯄꯨꯡ ꯐꯥꯗ꯭ꯔꯤꯕ ꯐꯥꯎꯕ ꯁꯦꯟꯅꯗꯨꯅ ꯊꯝꯂꯒ ꯃꯥꯂꯦꯝ ꯑꯁꯤꯕꯨ ꯀꯟꯅꯕ ꯍꯣꯠꯅꯕꯒꯤ ꯄꯥꯝꯕꯩꯅꯤ ꯍꯥꯏꯈꯤ꯫ ꯉꯔꯥꯡ ꯅꯨꯃꯤꯗꯥꯡ ꯄꯨꯡ 9 ꯃꯤꯅꯤꯠ 50 ꯔꯣꯝ ꯇꯥꯔꯛꯄ ꯑꯗꯨꯋꯥꯏꯗ ꯁꯨꯒꯅꯨ ꯄꯨꯂꯤꯁ ꯁ꯭ꯇꯦꯁꯟꯒꯤ ꯃꯅꯨꯡ ꯆꯟꯅ ꯂꯩꯕ ꯒꯨꯟꯄꯤ ꯑꯦꯔꯤꯌꯥ ꯁꯨꯒꯅꯨꯗ ꯂꯩꯕ Saint Joseph Higher Secondary School ꯁꯛꯈꯪꯗꯕꯁꯤꯡꯅ ꯃꯩ ꯊꯥꯔꯝꯂꯦ꯫ ꯃꯩ ꯊꯥꯔꯝꯕ ꯑꯗꯨꯅ ꯃꯔꯝ ꯑꯣꯏꯔꯒ ꯁ꯭ꯀꯨꯜ ꯑꯗꯨꯒꯤ ꯄ꯭ꯔꯤꯟꯁꯤꯄꯥꯜꯒꯤ ꯀꯥ, ꯑꯣꯖꯥꯁꯤꯡꯒꯤ ꯀꯃꯟ ꯔꯨꯝ ꯌꯥꯎꯅ ꯀꯥ 10 ꯇꯨꯝꯅ ꯆꯥꯛꯈ꯭ꯔꯦ꯫ ꯃꯩ ꯆꯥꯛꯄ ꯑꯗꯨꯅ ꯄ꯭ꯔꯤꯟꯁꯤꯄꯥꯜꯒꯤ ꯃꯅꯨꯡꯗ ꯊꯝꯕ ꯃꯔꯨꯑꯣꯏꯕ ꯆꯦ ꯆꯥꯡ ꯀꯌꯥꯁꯨ ꯌꯥꯎꯈ꯭ꯔꯦ ꯍꯥꯏꯔꯤ꯫ ꯊꯧꯗꯣꯛ ꯊꯣꯛꯐꯝꯗ ꯆꯪꯁꯤꯜꯂꯨꯕ ꯑꯩꯈꯣꯏꯒꯤ ꯄꯥꯎꯃꯤꯗ ꯃꯐꯝ ꯑꯗꯨꯗ ꯂꯩꯔꯝꯕ ꯁꯦꯟꯠ ꯖꯣꯁꯦꯐ ꯍꯥꯌꯔ ꯁꯦꯀꯦꯟꯗꯔꯤ ꯁ꯭ꯀꯨꯜꯒꯤ ꯄꯦꯔꯤꯁ ꯄꯦꯁꯇꯣꯔꯦꯜ ꯀꯥꯎꯟꯁꯤꯜ, PPCꯒꯤ ꯚꯥꯏꯁ ꯆꯦꯌꯔꯃꯦꯟ ꯖꯦꯀꯣꯕ ꯗꯧꯃꯥꯡꯅ ꯐꯣꯡꯗꯣꯔꯛꯄꯗ, ꯉꯔꯥꯡꯒꯤ ꯂꯥꯏꯕꯛ ꯊꯤꯕ ꯊꯧꯗꯣꯛ ꯑꯗꯨ ꯀꯅꯥꯅ ꯇꯧꯔꯝꯕꯅꯣ ꯍꯥꯏꯕꯗꯨꯗꯤ ꯆꯞ ꯆꯥꯕ ꯈꯪꯕ ꯉꯝꯗ꯭ꯔꯤ꯫ ꯑꯗꯨꯝ ꯑꯣꯏꯅꯃꯛ ꯆꯤꯡꯅꯕꯗꯤ ꯂꯩ꯫ ꯅꯨꯃꯤꯠ ꯈꯔꯅꯤꯒꯤ ꯃꯃꯥꯡꯗ ꯁ꯭ꯀꯨꯜ ꯑꯁꯤꯒꯤ ꯃꯍꯩꯔꯣꯏ ꯈꯔꯗ ꯑꯣꯖꯥꯅ ꯍꯥꯏꯕ ꯏꯟꯗꯦ ꯍꯥꯏꯗꯨꯅ ꯃꯇꯨꯡ ꯇꯧꯗꯅꯕ ꯋꯥꯔꯛ ꯋꯥꯇꯦꯝ ꯇꯧꯔꯨꯕꯒꯤ ꯋꯥꯍꯧꯗ ꯀ꯭ꯂꯥꯁ 9ꯒꯤ ꯃꯍꯩꯔꯣꯏ ꯇꯔꯨꯛ ꯊꯥ ꯑꯃꯒꯤ ꯁ꯭ꯀꯨꯜꯗꯒꯤ ꯁꯁꯄꯦꯟ ꯇꯧꯈꯤ꯫ ꯊꯧꯗꯣꯛ ꯑꯗꯨꯒ ꯃꯔꯤ ꯂꯩꯅꯅ ꯀꯨꯀꯤ ꯁ꯭ꯇꯨꯗꯦꯟꯠꯁ ꯑꯣꯔꯒꯅꯥꯏꯖꯦꯁꯟ, KSO, ꯒꯨꯟꯄꯤ ꯕ꯭ꯂꯣꯛ ꯆꯥꯛꯄꯤꯀꯥꯔꯣꯡꯅ ꯁ꯭ꯀꯨꯜ ꯑꯣꯊꯣꯔꯤꯇꯤꯅ ꯂꯧꯈꯠꯂꯛꯂꯤꯕ ꯈꯣꯡꯊꯥꯡ ꯃꯍꯩꯔꯣꯏ ꯇꯔꯨꯛ ꯊꯥ ꯑꯃ ꯁ꯭ꯀꯨꯜꯗꯒꯤ ꯁꯁꯄꯦꯟ ꯇꯧꯕ ꯑꯗꯨ ꯍꯟꯗꯣꯛꯅꯕ ꯈꯪꯍꯜꯂꯛꯈꯤꯕ ꯂꯩ꯫ ꯁ꯭ꯀꯨꯜꯒꯤ ꯃꯥꯏꯀꯩꯗꯒꯤꯁꯨ ꯁ꯭ꯀꯨꯜ ꯑꯣꯊꯣꯔꯤꯇꯤ ꯑꯃꯁꯨꯡ ꯑꯣꯖꯥꯁꯤꯡꯒ ꯈꯟꯅꯅꯕ ꯃꯇꯝ ꯉꯥꯏꯗꯨꯅ ꯂꯩꯈꯤ꯫ ꯂꯥꯏꯕꯛ ꯊꯤꯕꯗꯤ, ꯉꯔꯥꯡ ꯑꯁꯤ KSO ꯒꯨꯟꯄꯤ ꯕ꯭ꯂꯣꯛ ꯆꯥꯛꯄꯤꯀꯥꯔꯣꯡꯒꯤ ꯊꯧꯃꯤꯁꯤꯡ ꯉꯔꯥꯡ ꯁ꯭ꯀꯨꯜꯗ ꯂꯥꯛꯇꯨꯅ ꯁ꯭ꯀꯨꯜ ꯑꯁꯤ ꯅꯝꯗꯨꯅ ꯁꯣ ꯂꯣꯟꯁꯤꯟꯕꯤꯔꯝꯈꯤꯕꯅꯤ꯫ ꯄꯦꯔꯤꯁ ꯄꯦꯁꯇꯣꯔꯦꯜ ꯀꯥꯎꯟꯁꯤꯜ ꯑꯃꯗꯤ ꯁ꯭ꯀꯨꯜ ꯑꯣꯊꯣꯔꯤꯇꯤꯅ KSOꯒꯤ ꯀꯥꯡꯕꯨ ꯄꯥꯎ ꯐꯥꯎꯅꯗꯨꯅ ꯉꯁꯤꯒꯤ ꯑꯌꯨꯛ ꯄꯨꯡ 10ꯗ ꯋꯥꯔꯤ ꯁꯥꯟꯅꯗꯨꯅ ꯋꯥꯔꯣꯏꯁꯤꯟ ꯑꯃ ꯄꯨꯔꯛꯅꯕꯒꯤ ꯌꯥꯅꯕ ꯑꯃꯗ ꯂꯥꯛꯈꯤ꯫ ꯂꯥꯏꯕꯛ ꯊꯤꯕꯗꯤ, ꯉꯔꯥꯡ ꯇꯥꯡ 25ꯒꯤ ꯅꯨꯃꯤꯗꯥꯡ ꯄꯨꯡ 9 ꯃꯤꯅꯤꯠ 50 ꯔꯣꯝ ꯇꯥꯔꯛꯄꯗ ꯁ꯭ꯀꯨꯜꯒꯤ ꯚꯥꯏꯁ ꯄ꯭ꯔꯤꯟꯁꯤꯄꯥꯜꯅ ꯃꯍꯥꯛꯀꯤ ꯀ꯭ꯋꯥꯇꯔꯗꯒꯤ ꯁ꯭ꯀꯨꯜ ꯑꯣꯐꯤꯁꯇ ꯑꯊꯨꯕꯒꯤ ꯊꯥꯗꯣꯛ ꯊꯥꯖꯤꯟ ꯇꯧꯒꯗꯕ ꯆꯦ ꯆꯥꯡ ꯈꯔ ꯀꯝꯄ꯭ꯌꯨꯇꯔꯗ ꯅꯝꯂꯨꯅꯕ ꯊꯣꯔꯛꯄꯗ ꯁ꯭ꯀꯨꯜ ꯑꯗꯨ ꯃꯩ ꯆꯥꯛꯇꯨꯅ ꯂꯩꯔꯝꯈꯤꯕꯅꯤ꯫ ꯃꯅꯥꯛ ꯅꯛꯄ ꯈꯨꯟꯖꯥꯁꯤꯡ ꯑꯃꯗꯤ ꯐꯥꯌꯔ ꯁꯥꯔꯚꯤꯁꯀꯤ ꯇꯦꯟꯗꯔꯁꯤꯡꯅ ꯃꯩ ꯑꯗꯨ ꯀꯟꯅꯕ ꯍꯣꯠꯅꯈꯤ꯫ ꯁ꯭ꯀꯨꯜ ꯃꯩ ꯊꯥꯔꯝꯕ ꯑꯁꯤ ꯃꯍꯩꯔꯣꯏ ꯇꯔꯨꯛ ꯊꯥ ꯑꯃ ꯁꯁꯄꯦꯟ ꯇꯧꯈꯤꯕ ꯑꯗꯨꯒ ꯃꯔꯤ ꯂꯩꯅꯅ KSO ꯒꯨꯟꯄꯤ ꯕ꯭ꯂꯣꯛ ꯆꯥꯛꯄꯤꯀꯥꯔꯣꯡꯒꯤ ꯊꯧꯃꯤꯁꯤꯡꯅ ꯑꯣꯏꯕ ꯌꯥꯏ ꯍꯥꯏꯕꯁꯤ ꯌꯥꯝꯅ ꯆꯥꯎꯅ ꯆꯤꯡꯅꯕ ꯂꯩ ꯍꯥꯏꯅꯁꯨ ꯐꯣꯡꯗꯣꯔꯛꯈꯤ꯫ ꯉꯔꯥꯡꯁꯦ ꯑꯩꯈꯣꯏ, ꯃꯣꯏꯅ ꯕꯟ ꯇꯧꯕꯤꯔꯦ ꯁ꯭ꯀꯨꯜꯁꯦ, ꯁ꯭ꯀꯨꯜꯁꯤ ꯂꯣꯟꯁꯤꯜꯂꯒ ꯒꯦꯠꯁꯨ ꯂꯣꯜꯂꯒ ꯊꯝꯕꯤꯈ꯭ꯔꯦ꯫ ꯃꯣꯏ ꯍꯥꯏꯕꯗꯤ KSOꯁꯤꯡꯅ ꯒꯨꯟꯄꯤ ꯕ꯭ꯂꯣꯛꯀꯤ, ꯃꯣꯏꯅ ꯑꯗꯨ ꯇꯧꯕꯒꯤ ꯃꯈꯥꯗꯨꯗ ꯑꯩꯈꯣꯏꯁꯨ ꯐꯔꯦ, ꯅꯣꯏꯅ ꯇꯧꯔꯕꯅꯤꯅ ꯅꯦꯒꯣꯁꯤꯌꯦꯁꯟꯗꯤ ꯆꯠꯁꯤ, ꯑꯗꯨꯒ ꯁ꯭ꯀꯨꯜꯁꯤ ꯑꯃꯨꯛ ꯔꯤꯑꯣꯄꯟ ꯇꯧꯁꯤ, ꯑꯗꯨꯒ ꯑꯉꯥꯡꯁꯤꯡꯁꯨ ꯐꯖꯅ ꯀ꯭ꯂꯥꯁꯁꯤ ꯔꯟ ꯇꯧꯁꯤ ꯍꯥꯏꯅ ꯑꯩꯈꯣꯏ ꯑꯁꯥ ꯊꯝꯖꯔꯒ ꯃꯣꯏꯗ ꯅꯣꯟꯖꯔꯒ ꯐꯖꯅ ꯍꯥꯏꯅꯕ ꯃꯇꯝꯗ ꯌꯥꯔꯅꯤ ꯍꯥꯏꯕꯒꯤ ꯏꯪꯒꯤꯠ ꯑꯃꯗꯤ ꯄꯤꯔꯦ꯫ ꯕꯠ ꯉꯁꯤꯒꯤ ꯑꯌꯨꯛ ꯄꯨꯡ 10ꯁꯤꯗ ꯁꯣꯂꯨꯁꯟ ꯄꯨꯊꯣꯛꯁꯤ ꯍꯥꯏꯅꯗꯨꯅ ꯌꯥꯅꯔꯝꯈꯤꯕꯅꯤ꯫ ꯑꯗꯨꯕꯨ ꯂꯥꯏꯕꯛ ꯊꯤꯗꯨꯅ ꯉꯔꯥꯡꯁꯦ ꯄꯨꯡ 9ꯒ ꯃꯤꯅꯤꯠ 50 ꯑꯗꯨꯋꯥꯏꯗ ꯃꯩꯁꯦ ꯀꯅꯥꯅꯣ ꯁꯛ ꯈꯪꯗꯕ ꯃꯤꯑꯣꯏ ꯈꯔꯅ ꯊꯥꯗꯣꯛꯈ꯭ꯔꯦ꯫ ꯁ꯭ꯀꯨꯜ ꯃꯩ ꯊꯥꯗꯨꯅ ꯑꯃꯥꯡ ꯑꯇꯥ ꯊꯣꯛꯍꯟꯈꯤꯕ ꯊꯧꯗꯣꯛ ꯑꯗꯨꯕꯨ ꯌꯥꯅꯤꯡꯗꯕ ꯐꯣꯡꯗꯣꯛꯂꯗꯨꯅ ꯖꯧ ꯁ꯭ꯇꯨꯗꯦꯟꯠꯁ ꯑꯦꯁꯣꯁꯤꯌꯦꯁꯟ, ZSA, ꯁꯨꯒꯅꯨꯒꯤ ꯄ꯭ꯔꯁꯤꯗꯦꯟꯠ ꯚꯤꯟꯁꯦꯟ ꯖꯧꯅ ꯐꯣꯡꯗꯣꯔꯛꯄꯗ, ꯃꯊꯧ ꯍꯨꯛꯇꯕꯒꯤ ꯊꯧꯑꯣꯡꯅꯤ, ꯇꯨꯡꯒꯤ ꯃꯍꯩꯔꯣꯏ ꯂꯤꯁꯤꯡ ꯀꯌꯥꯒꯤ ꯄꯨꯟꯁꯤ ꯁꯦꯝꯒꯗꯧꯔꯤꯕ ꯃꯍꯩꯂꯣꯏꯁꯪ ꯃꯩ ꯊꯥꯕꯒꯤ ꯑꯁꯤꯒꯨꯝꯕ ꯃꯊꯧ ꯍꯨꯛꯇꯕ ꯊꯧꯑꯣꯡ ꯑꯁꯤ ꯌꯥꯝꯅ ꯍꯛꯆꯤꯟꯅ ꯌꯥꯅꯤꯡꯗꯦ ꯍꯥꯏꯅꯁꯨ ꯐꯣꯡꯗꯣꯔꯛꯈꯤ꯫ The professions and the lives of so many teachers in danger, and the careers of so many more than thousands of students to the brink. So we strongly condemn this. It is actually a barbaric, I will call it barbaric, uncivilized, and then we appeal to the authority, whether it be the state or the archdiocese, to do immediate action so that the careers of so many students and the lives of so many bread earning teachers were not affected. ꯊꯧꯗꯣꯛ ꯑꯗꯨꯒ ꯃꯔꯤ ꯂꯩꯅꯅ ꯁꯨꯒꯅꯨ ꯑꯦꯔꯤꯌꯥꯒꯤ ꯃꯤꯌꯥꯝꯅ ꯁꯨꯒꯅꯨ ꯀꯩꯊꯦꯜ ꯗꯨꯀꯥꯟꯁꯤꯡ ꯊꯣꯡ ꯂꯣꯟꯅꯗꯨꯅ ꯑꯃꯗꯤ ꯃꯍꯩꯔꯣꯏ ꯑꯃꯗꯤ ꯃꯃꯥ ꯃꯄꯥ ꯀꯌꯥ ꯌꯥꯎꯅ ꯑꯌꯨꯛ ꯄꯨꯡ 9ꯔꯣꯝ ꯇꯥꯕꯗꯒꯤ ꯋꯥꯀꯠ ꯃꯤꯐꯝ ꯐꯝꯗꯨꯅ ꯊꯧꯗꯣꯛ ꯑꯗꯨꯕꯨ ꯌꯥꯅꯤꯡꯗꯕ ꯐꯣꯡꯗꯣꯛꯈꯤ꯫ ꯋꯥꯀꯠ ꯃꯤꯐꯝ ꯑꯗꯨ ꯄꯨꯡ 11ꯔꯣꯝ ꯇꯥꯕꯗ ꯂꯣꯏꯁꯤꯟꯗꯨꯅ ꯃꯍꯩꯔꯣꯏ ꯑꯃꯁꯨꯡ ꯃꯃꯥ ꯃꯄꯥ ꯀꯌꯥ ꯌꯥꯎꯗꯨꯅ ꯁꯨꯒꯅꯨ ꯀꯩꯊꯦꯜꯗꯒꯤ Saint Joseph Higher Secondary School ꯐꯥꯎꯕ ꯈꯣꯡꯆꯠ ꯑꯃꯁꯨ ꯆꯠꯈꯤ꯫ ꯇꯨꯡꯗ ꯊꯧꯗꯣꯛ ꯊꯣꯛꯐꯝ Saint Joseph Higher Secondary Schoolꯗ ꯁ꯭ꯀꯨꯜ ꯑꯁꯤꯒꯤ ꯃꯍꯩꯔꯣꯏꯁꯤꯡ, ꯃꯃꯥ ꯃꯄꯥꯁꯤꯡ ꯂꯣꯏꯅꯅ ꯁꯨꯒꯅꯨ ꯑꯦꯔꯤꯌꯥꯒꯤ ꯇꯣꯉꯥꯟ ꯇꯣꯉꯥꯟꯕ CSO ꯂꯤꯗꯔꯁꯤꯡ ꯂꯥꯛꯇꯨꯅ ꯊꯧꯗꯣꯛ ꯑꯗꯨꯕꯨ ꯌꯥꯅꯤꯡꯗꯕ ꯐꯣꯡꯗꯣꯛꯂꯝꯈꯤ꯫ ꯃꯍꯩꯔꯣꯏꯁꯤꯡ ꯑꯃꯗꯤ ꯃꯤꯌꯥꯝꯅ ꯃꯈꯨꯠꯇ "We want urgent action, school is a temple, respect teachers, we stand united for Saint Joseph, get lost KSO Gunpi Block, down KSO Gunpi Block, arrest all involved, burn down school" ꯍꯥꯏꯕꯅꯆꯤꯡꯕ ꯄ꯭ꯂꯦꯀꯥꯔꯗꯁꯤꯡ ꯄꯥꯏꯗꯨꯅ ꯌꯥꯅꯤꯡꯗꯕ ꯐꯣꯡꯗꯣꯛꯈꯤ ꯑꯃꯗꯤ ꯃꯤꯐꯝ ꯄꯥꯡꯊꯣꯛꯈꯤ꯫ ꯁ꯭ꯀꯨꯜ ꯑꯁꯤꯗ ꯇꯝꯂꯤꯕ ꯃꯍꯩꯔꯣꯏꯁꯤꯡꯅꯁꯨ ꯃꯍꯩꯁꯪꯕꯨ ꯃꯩ ꯊꯥꯗꯨꯅ ꯃꯥꯡꯍꯟꯅꯕ ꯍꯣꯠꯅꯕꯒꯤ ꯊꯧꯑꯣꯡ ꯑꯗꯨ ꯊꯋꯥꯏ ꯍꯛꯆꯥꯡ ꯌꯥꯎꯅ ꯌꯥꯅꯤꯡꯗꯦ ꯍꯥꯏꯕ ꯋꯥꯐꯝ ꯀꯌꯥꯁꯨ ꯐꯣꯡꯗꯣꯔꯛꯈꯤ꯫ ꯃꯤꯐꯝ ꯆꯠꯊꯔꯤꯉꯩ ꯃꯅꯨꯡꯗ ꯆꯥꯟꯗꯦꯜ ꯑꯦꯁꯦꯝꯕ꯭ꯂꯤ ꯀꯟꯁꯇꯤꯇ꯭ꯋꯦꯟꯁꯤꯒꯤ MLA ꯑꯣꯏꯔꯤꯕ ꯑꯗꯨꯒ ꯋꯥꯇꯔ ꯔꯤꯁꯣꯔꯁꯦꯁ ꯃꯤꯅꯤꯁꯇꯔ ꯂꯦꯠꯄꯥꯎ ꯍꯥꯎꯀꯤꯞ ꯃꯁꯥ ꯂꯥꯛꯇꯨꯅ ꯁꯔꯨꯛ ꯌꯥꯔꯛꯈꯤ ꯑꯃꯁꯨꯡ ꯑꯊꯨꯕ ꯃꯇꯝꯗ ꯃꯍꯩꯔꯣꯏꯁꯤꯡꯒꯤ ꯈꯜꯂꯒ ꯁ꯭ꯀꯨꯜ ꯑꯁꯤ ꯁꯦꯝꯖꯤꯟꯗꯨꯅ ꯀ꯭ꯂꯥꯁ ꯑꯊꯨꯕꯒꯤ ꯍꯧꯅꯕ ꯍꯣꯠꯅꯃꯤꯟꯅꯁꯤ ꯍꯥꯏꯅ ꯐꯣꯡꯗꯣꯛꯂꯝꯈꯤ ꯍꯥꯏꯔꯤ꯫ ꯃꯩ ꯊꯥꯕ ꯑꯗꯨꯕꯨ ꯌꯨꯅꯥꯏꯇꯦꯗ ꯀꯨꯀꯤ ꯂꯤꯕꯔꯦꯁꯟ ꯐ꯭ꯔꯟꯠ, UKLFꯅ ꯌꯥꯝꯅ ꯀꯟꯅ ꯌꯥꯅꯤꯡꯗꯕ ꯐꯣꯡꯗꯣꯛꯄꯒ ꯂꯣꯏꯅꯅ ꯃꯊꯣꯡ ꯍꯨꯛꯇꯕ ꯊꯧꯑꯣꯡ ꯑꯁꯤ ꯃꯇꯨꯡꯗ ꯑꯃꯨꯛ ꯍꯟꯅ ꯇꯧꯕꯤꯒꯅꯨ ꯍꯥꯏꯅ UKLFꯀꯤ ꯖꯣꯏꯟꯠ ꯁꯦꯀ꯭ꯔꯦꯇꯔꯤ ꯖꯦꯝꯁꯅ ꯊꯥꯗꯣꯔꯛꯄ ꯆꯦꯔꯣꯜ ꯑꯃꯅ ꯐꯣꯡꯗꯣꯔꯛꯂꯤ꯫ ꯁ꯭ꯀꯨꯜ ꯃꯩ ꯊꯥꯕꯗ ꯌꯥꯎꯈꯤꯕ ꯃꯤꯑꯣꯏ ꯈꯨꯗꯤꯡꯃꯛ ꯆꯌꯣꯜ ꯑꯃꯒꯤ ꯃꯅꯨꯡꯗ ꯃꯁꯥ ꯃꯁꯥꯅ ꯊꯣꯔꯛꯇꯨꯅ ꯁ꯭ꯀꯨꯜ ꯑꯣꯊꯣꯔꯤꯇꯤꯗ ꯃꯁꯥꯒꯤ ꯃꯔꯥꯜ ꯑꯗꯨ ꯌꯥꯖꯔꯒꯗꯕꯅꯤ꯫ ꯀꯔꯤꯒꯨꯝꯕ ꯃꯔꯥꯜ ꯂꯩꯕꯁꯤꯡ ꯑꯗꯨꯅ ꯃꯁꯥ ꯃꯁꯥꯒꯤ ꯃꯔꯥꯜ ꯌꯥꯖꯗ꯭ꯔꯕꯗꯤ UKLFꯅ ꯊꯤꯖꯤꯟꯗꯨꯅ ꯃꯔꯥꯜ ꯂꯩꯕꯁꯤꯡ ꯃꯔꯥꯜꯒꯤ ꯃꯇꯨꯡ ꯏꯟꯅ ꯆꯩꯔꯥꯛ ꯄꯤꯒꯅꯤ ꯍꯥꯏꯈꯤ꯫ ꯁꯦꯟꯠ ꯖꯣꯁꯦꯐ ꯍꯥꯌꯔ ꯁꯦꯀꯦꯟꯗꯔꯤ ꯁ꯭ꯀꯨꯜ ꯁꯨꯒꯅꯨꯕꯨ ꯃꯩ ꯊꯥꯔꯝꯕꯒꯤ ꯊꯧꯑꯣꯡ ꯑꯗꯨ KSO ꯒꯨꯟꯄꯤ ꯕ꯭ꯂꯣꯛ ꯆꯥꯄꯤꯀꯥꯔꯣꯡꯅ ꯌꯥꯝꯅ ꯀꯟꯅ ꯌꯥꯅꯤꯡꯗꯦ꯫ ꯊꯧꯗꯣꯛ ꯑꯗꯨ KSO ꯒꯨꯟꯄꯤ ꯕ꯭ꯂꯣꯛꯅ ꯀꯔꯤꯒꯨꯝꯕ ꯍꯤꯔꯝ ꯑꯃꯠꯇꯒ ꯃꯔꯤ ꯂꯩꯅꯗꯦ ꯍꯥꯏꯅ KSO ꯒꯨꯟꯄꯤ ꯕ꯭ꯂꯣꯛꯀꯤ ꯄ꯭ꯔꯁꯤꯗꯦꯟꯠꯅ ꯊꯥꯗꯣꯔꯛꯄ ꯆꯦꯔꯣꯜ ꯑꯃꯅ ꯐꯣꯡꯗꯣꯔꯛꯂꯤ꯫ ꯁ꯭ꯇꯨꯗꯦꯟꯠꯁ ꯌꯨꯅꯤꯌꯟ ꯑꯣꯐ ꯀꯪꯂꯩꯄꯥꯛ, ꯁꯨꯛ, ꯀꯛꯆꯤꯡ ꯗꯤꯁꯇ꯭ꯔꯤꯛ, ꯊꯥꯗꯧ ꯁ꯭ꯇꯨꯗꯦꯟꯠꯁ ꯑꯦꯁꯣꯁꯤꯌꯦꯁꯟ, ꯒꯨꯟꯄꯤ block KSO, Chandel district, Manipur Catholic youth organisation, ꯖꯤꯂꯥꯏ, ꯆꯥꯟꯗꯦꯜ district, hill tribal council ꯑꯃꯗꯤ ꯇꯣꯉꯥꯟ ꯇꯣꯉꯥꯟꯕ ꯂꯨꯞ ꯀꯌꯥꯅ ꯁꯦꯟꯠ ꯖꯣꯁꯦꯐ ꯍꯥꯌꯔ ꯁꯦꯀꯦꯟꯗꯔꯤ ꯁ꯭ꯀꯨꯜ ꯁꯨꯒꯅꯨ ꯃꯩ ꯊꯥꯔꯝꯕꯒꯤ ꯊꯧꯑꯣꯡ ꯑꯗꯨꯕꯨ ꯌꯥꯅꯤꯡꯗꯕ ꯐꯣꯡꯗꯣꯛꯄꯒ ꯂꯣꯏꯅꯅ ꯃꯍꯩꯔꯣꯏ ꯀꯌꯥꯒꯤ ꯄꯨꯟꯁꯤ ꯃꯥꯡꯍꯟꯅꯕ ꯆꯠꯊꯕ ꯃꯥꯟꯕ ꯊꯧꯑꯣꯡ ꯑꯗꯨꯕꯨ ꯌꯥꯅꯤꯡꯗꯦ ꯍꯥꯏꯕ ꯋꯥꯔꯣꯜꯁꯤꯡ ꯐꯣꯡꯗꯣꯛꯅꯔꯛꯂꯤ꯫ ꯅꯥꯀꯜ ꯑꯃꯔꯣꯝꯗ, ꯉꯔꯥꯡ ꯅꯨꯃꯤꯗꯥꯡ ꯄꯨꯡ 7 ꯇꯥꯔꯛꯄ ꯑꯗꯨꯋꯥꯏꯗ ꯑꯦꯗꯤꯁꯅꯦꯜ ꯗꯤꯄ꯭ꯌꯨꯇꯤ ꯀꯃꯤꯁꯅꯔ ꯃꯣꯔꯦꯒꯤ ꯑꯣꯐꯤꯁ ꯀꯦꯝꯄꯁ ꯃꯅꯨꯡꯗ ꯂꯩꯕ ꯆꯤꯡꯃꯥꯏ ꯈꯔꯗ ꯈꯪꯍꯧꯗꯅ ꯍꯧꯔꯛꯄ ꯃꯩꯅ ꯆꯥꯛꯈ꯭ꯔꯦ꯫ ꯃꯩ ꯆꯥꯛꯄꯒꯤ ꯄꯥꯎ ꯍꯦꯛ ꯐꯪꯕꯒ ꯃꯣꯔꯦ ꯐꯥꯌꯔ ꯁꯥꯔꯚꯤꯁꯀꯤ ꯁ꯭ꯇꯥꯐꯁꯤꯡꯅ ꯈꯨꯗꯛꯇ ꯂꯥꯛꯇꯨꯅ ꯃꯩ ꯀꯟꯕꯒꯤ ꯊꯕꯛ ꯆꯠꯊꯈꯤ꯫ ꯃꯩ ꯀꯟꯕ ꯑꯗꯨꯗ ADC ꯑꯣꯐꯤꯁꯀꯤ ꯁ꯭ꯇꯥꯐꯁꯤꯡ, ꯁꯕ ꯗꯤꯕꯤꯖꯅꯦꯜ ꯄꯨꯂꯤꯁ ꯑꯣꯐꯤꯁꯔ ꯃꯣꯔꯦ ꯆꯣꯡꯊꯥꯝ ꯕꯤꯅꯣꯏ, ꯀꯃꯥꯟꯗꯣꯒꯤ DSP ꯊꯣꯃꯥꯁ ꯊꯣꯛꯆꯣꯝ, ꯕꯦꯆꯦꯂꯔꯁ ꯌꯨꯊ ꯋꯦꯜꯐꯤꯌꯔ ꯑꯦꯁꯣꯁꯤꯌꯦꯁꯟꯒꯤ ꯃꯦꯝꯕꯔꯁꯤꯡ ꯑꯃꯗꯤ ꯃꯣꯔꯦꯒꯤ ꯄ꯭ꯔꯖꯥ ꯀꯌꯥꯅ ꯂꯥꯛꯇꯨꯅ ꯃꯩ ꯀꯟꯕꯒꯤ ꯊꯕꯛ ꯆꯠꯊꯈꯤ ꯍꯥꯏꯔꯤ꯫ ꯃꯩ ꯆꯥꯛꯄ ꯑꯗꯨ ꯃꯣꯔꯦ ꯐꯥꯌꯔ ꯁꯥꯔꯚꯤꯁꯅ ꯃꯇꯝ ꯆꯥꯅ ꯂꯥꯛꯇꯨꯅ ꯀꯜꯍꯧꯕꯗꯒꯤ ꯑꯁꯣꯛ ꯑꯄꯟ ꯑꯃꯥꯡ ꯑꯇꯥꯗꯤ ꯊꯣꯛꯍꯧꯗ꯭ꯔꯦ ꯍꯥꯏꯔꯤ꯫ ꯊꯧꯕꯥꯜ ꯃ꯭ꯌꯨꯅꯤꯁꯤꯄꯥꯜ ꯀꯥꯎꯟꯁꯤꯜꯒꯤ ꯆꯥꯎꯈꯠ ꯊꯧꯔꯥꯡꯒꯤ ꯃꯇꯥꯡꯗ ꯈꯟꯅ ꯅꯩꯅꯕꯒꯤ ꯃꯤꯐꯝ ꯌꯩꯊꯣꯛꯏ꯫ ꯆꯦꯌꯔꯄꯥꯔꯁꯟꯅ ꯆꯥꯎꯈꯠ ꯊꯧꯔꯥꯡꯒꯤ ꯊꯕꯛ ꯀꯌꯥ ꯊꯤꯟꯊꯍꯜꯂꯦ ꯍꯥꯏꯅ ꯆꯦꯌꯔꯄꯥꯔꯁꯟꯒꯤ ꯀꯥ ꯀꯥꯎꯟꯁꯤꯂꯔꯁꯤꯡꯅ ꯁꯣ ꯂꯣꯟꯁꯤꯟꯈꯤꯕ ꯑꯗꯨ ꯉꯁꯤ ꯅꯨꯡꯊꯤꯜ ꯆꯦꯌꯔꯄꯥꯔꯁꯟ ꯇꯤ.ꯑꯥꯏ. ꯁ꯭ꯌꯥꯃꯣꯅ ꯁꯣ ꯍꯥꯡꯗꯣꯛꯇꯨꯅ ꯆꯪꯈ꯭ꯔꯦ꯫ ꯆꯦꯌꯔꯄꯥꯔꯁꯟꯅ ꯐꯣꯡꯗꯣꯔꯛꯄꯗ, ꯉꯔꯥꯡ ꯇꯤ.ꯑꯦꯝ.ꯁꯤꯒꯤ ꯏꯃꯔꯖꯦꯟꯁꯤ ꯃꯤꯇꯤꯡ ꯌꯩꯊꯣꯛꯈꯤꯕ ꯑꯗꯨ ꯇꯉꯥꯏ ꯐꯗꯅ ꯃꯍꯨꯠꯀꯤ ꯗꯤꯔꯦꯛꯇꯔꯅ ꯃꯅꯤꯄꯨꯔꯒꯤ ꯈꯟꯒꯠꯂꯕ ꯌꯨ.ꯑꯦꯜ.ꯕꯤ. 12ꯒꯤ ꯆꯥꯎꯈꯠ ꯊꯧꯔꯥꯡꯒꯤ ꯐꯟ ꯑꯦꯂꯣꯀꯦꯁꯟꯒꯤ ꯃꯇꯥꯡꯗ ꯑꯊꯨꯕ ꯃꯤꯐꯝ ꯑꯃ ꯈꯨꯗꯛꯇ ꯀꯧꯔꯛꯄꯅ ꯇꯉꯥꯏ ꯐꯗꯅ ꯌꯩꯊꯣꯛꯈꯤꯕꯅꯤ, ꯃꯤꯌꯥꯝꯅ ꯂꯥꯟꯅ ꯂꯧꯕꯤꯒꯅꯨ ꯐꯣꯡꯗꯣꯔꯛꯂꯤ꯫ ꯃꯍꯥꯛꯅ ꯃꯈꯥ ꯇꯥꯅ ꯍꯥꯏ, ꯇꯤ.ꯑꯦꯝ.ꯁꯤꯗ ꯃꯍꯨꯠꯅ ꯄꯤꯔꯛꯈꯤꯕ ꯒꯥꯔꯤꯁꯤꯡ ꯑꯗꯨ ꯁꯤꯖꯤꯟꯅꯗꯕ ꯇꯉꯥꯏ ꯐꯗꯕ ꯆꯦ ꯆꯥꯡꯁꯤꯡ ꯇꯥꯟꯊꯣꯛꯄ ꯂꯣꯏꯗꯕꯅ ꯁꯤꯖꯤꯟꯅꯗꯕꯅꯤ꯫ ꯑꯗꯨꯕꯨ ꯊꯥ ꯑꯁꯤ 22ꯗ ꯃꯍꯨꯠꯇꯒꯤ ꯇꯉꯥꯏ ꯐꯗꯕ ꯔꯦꯖꯤꯁꯇ꯭ꯔꯦꯁꯟ ꯇꯧꯅꯅꯕ ꯆꯦ ꯆꯥꯡ ꯄꯨꯝꯅꯃꯛ ꯇꯥꯟꯊꯣꯛꯄ ꯂꯣꯏꯔꯦ꯫ ꯑꯊꯨꯕ ꯃꯇꯝꯗ ꯁꯤꯖꯤꯟꯅꯕ ꯍꯧꯔꯒꯅꯤ꯫ ꯂꯣꯏꯅꯅ ꯇꯤ.ꯑꯦꯝ.ꯁꯤꯒꯤ ꯁ꯭ꯋꯥꯆ ꯚꯥꯔꯠ ꯃꯤꯁꯟꯒꯤ ꯃꯈꯥꯗ ꯏꯟꯇꯤꯒ꯭ꯔꯦꯇꯦꯗ ꯍꯥꯎꯁꯍꯣꯜ ꯂꯦꯇ꯭ꯔꯤꯟꯒꯤ ꯑꯦꯄ꯭ꯔꯨꯞ ꯇꯧꯔꯕ ꯕꯦꯅꯤꯐꯤꯁꯔꯤꯁꯤꯡꯒꯤ ꯁꯦꯜꯁꯨ ꯏꯂꯦꯛꯁꯟ ꯀꯣꯗ ꯑꯣꯐ ꯀꯟꯗꯛ ꯍꯦꯛ ꯂꯣꯏꯕꯒ ꯆꯪꯍꯜꯂꯛꯅꯕ ꯁꯦꯝ ꯁꯥꯗꯨꯅ ꯂꯩꯔꯦ ꯐꯣꯡꯗꯣꯔꯛꯈꯤ꯫ ꯀꯥꯎꯟꯁꯤꯂꯔ ꯈꯔꯅ ꯆꯦꯌꯔꯄꯥꯔꯁꯟꯕꯨ ꯁꯧꯒꯠꯄ ꯃꯤ ꯂꯩꯇ꯭ꯔꯦ ꯍꯥꯏꯅ ꯍꯥꯏꯔꯛꯂꯤꯕ ꯑꯁꯤ ꯅꯣ ꯀꯟꯐꯤꯗꯦꯟꯁ ꯃꯣꯁꯟ ꯃꯇꯨꯡꯗ ꯃꯥꯏꯊꯤꯔꯕꯗꯤ ꯑꯗꯨꯃꯛ ꯐꯝ ꯊꯥꯗꯣꯛꯄ ꯇꯥꯕꯅꯤ꯫ ꯃꯗꯨꯃꯛ ꯄꯥꯡꯊꯣꯛꯄ ꯂꯩꯇ꯭ꯔꯤꯕꯅꯤꯅ ꯆꯦꯌꯔꯄꯥꯔꯁꯟꯒꯤ ꯐꯝ ꯑꯁꯤ ꯇꯉꯥꯏ ꯐꯗꯅ ꯄꯨꯕꯅꯤ ꯍꯥꯏꯅꯁꯨ ꯐꯣꯡꯗꯣꯔꯛꯈꯤ꯫ ꯆꯦꯌꯔꯄꯥꯔꯁꯟꯒꯤ ꯃꯊꯛꯇ ꯅꯣ ꯀꯟꯐꯤꯗꯦꯟꯁ ꯃꯣꯁꯟ ꯑꯩꯈꯣꯏ 13ꯅ ꯁꯧꯒꯠꯄ ꯇꯣꯛꯂꯦ, ꯑꯩꯈꯣꯏ 13ꯅ ꯆꯦꯌꯔꯄꯥꯔꯁꯟꯕꯨ ꯊꯥꯖꯗꯕꯒꯤ ꯃꯣꯁꯟ ꯊꯥꯡꯒꯠꯂꯦ ꯍꯥꯏꯗꯨꯅ ꯌꯥꯝꯅ ꯇꯣꯏꯅ ꯄꯟꯕꯤꯔꯤꯕꯁꯦ ꯆꯨꯝꯃꯤ꯫ ꯑꯩꯕꯨ ꯊꯥꯖꯕꯤꯗ꯭ꯔꯒꯗꯤ ꯅꯣ ꯀꯟꯐꯤꯗꯦꯟꯁ ꯃꯣꯁꯟꯁꯦ ꯑꯩꯒꯤ ꯊꯛꯇ ꯊꯥꯡꯒꯠꯂꯦ꯫ ꯅꯤꯌꯣꯝꯒꯤ ꯃꯇꯨꯡ ꯏꯟꯅ ꯅꯣ ꯀꯟꯐꯤꯗꯦꯟꯁ ꯃꯣꯁꯟ ꯊꯥꯡꯒꯠꯂꯕꯗꯤ ꯁ꯭ꯄꯦꯁꯦꯜ ꯃꯤꯇꯤꯡ ꯑꯃ ꯐꯝꯗꯨꯅ ꯅꯣ ꯀꯟꯐꯤꯗꯦꯟꯁ ꯃꯣꯁꯟꯒꯤ ꯆꯥꯡꯌꯦꯡ ꯃꯤꯇꯤꯡ ꯄꯥꯡꯊꯣꯛꯀꯗꯕꯅꯤ꯫ ꯆꯥꯡꯌꯦꯡ ꯃꯤꯇꯤꯡ ꯑꯗꯨꯗ ꯃꯥꯏ ꯄꯥꯛꯂꯒꯗꯤ ꯑꯩ ꯏꯁꯥꯅ ꯏꯇꯣꯝꯇ ꯆꯦꯌꯔꯄꯥꯔꯁꯟ ꯑꯣꯏꯕꯗꯒꯤ ꯐꯝ ꯊꯥꯗꯣꯛꯆꯒꯅꯤ꯫ ꯑꯗꯨꯒ ꯃꯤꯇꯤꯡ ꯄꯥꯡꯊꯣꯛꯇ꯭ꯔꯤꯕꯅꯤꯅ ꯍꯧꯖꯤꯛꯇꯤ ꯑꯩ ꯆꯦꯌꯔꯄꯥꯔꯁꯟ ꯑꯣꯏꯕꯒꯤ ꯈꯨꯗꯣꯡꯆꯥꯕꯁꯤ ꯂꯧꯖꯔꯒ ꯑꯗꯨꯝ ꯆꯦꯌꯔꯄꯥꯔꯁꯟ ꯑꯗꯨꯝ ꯑꯣꯏꯗꯨꯅ ꯂꯩꯖꯔꯤ꯫ All Andro Youth Club Association Secretary A. ꯅꯟꯗꯀꯨꯃꯥꯔꯅ ꯍꯥꯏꯈ꯭ꯔꯦ, ꯉꯔꯥꯡ ꯁꯣꯁꯤꯌꯦꯜ ꯃꯦꯗꯤꯌꯥꯗ ꯐꯦꯛ ꯑꯦꯀꯥꯎꯟꯠ ꯃꯥꯟꯕ ꯑꯦꯀꯥꯎꯟꯠ ꯑꯃꯗꯤ ꯑꯟꯗ꯭ꯔꯣ ꯄ꯭ꯔꯖꯥꯁꯤꯡꯅ ꯇꯥꯕ ꯅꯨꯡꯉꯥꯏꯇꯕ ꯀꯝꯃꯨꯅꯦꯜ ꯑꯣꯏꯕ ꯃꯑꯣꯡ ꯃꯔꯤꯜ ꯇꯥꯗꯕ ꯋꯥꯍꯩ ꯋꯥꯇꯥ ꯃꯌꯥꯝ ꯑꯃ ꯊꯥꯒꯠꯂꯛꯄꯁꯤ ꯑꯟꯗ꯭ꯔꯣꯒꯤ ꯄ꯭ꯔꯖꯥꯁꯤꯡꯅ ꯑꯗꯨꯛꯀꯤ ꯃꯇꯤꯛ ꯅꯨꯡꯉꯥꯏꯇꯦ꯫ ꯋꯥꯐꯝ ꯑꯁꯤ ꯉꯁꯤ ꯅꯨꯡꯊꯤꯜ ꯃꯅꯤꯄꯨꯔ ꯄ꯭ꯔꯦꯁ ꯀ꯭ꯂꯕꯇ ꯄꯥꯎꯃꯤꯁꯤꯡꯒ ꯎꯅꯕꯗ ꯑꯦ. ꯅꯟꯗꯀꯨꯃꯥꯔꯅ ꯐꯣꯡꯗꯣꯛꯈꯤꯕꯅꯤ꯫ ꯃꯍꯥꯛꯅ ꯍꯥꯏꯈꯤꯕꯗ, ꯐꯦꯛ ꯑꯦꯀꯥꯎꯟꯠ ꯑꯗꯨꯗ ꯑꯟꯗ꯭ꯔꯣ ꯃꯆꯥ ꯂꯝꯕꯤꯗ ꯂꯥꯛꯄꯗ ꯊꯦꯡꯅ ꯊꯦꯡꯅꯕ ꯐꯨꯒꯥꯏꯔꯣ, ꯅꯨꯄꯥ ꯑꯣꯏꯔꯒꯅ ꯃꯈꯣꯡ ꯃꯈꯨꯠ ꯊꯨꯗꯦꯛꯇꯨꯅ ꯁꯣꯏꯅꯥꯏꯍꯜꯂꯨ ꯍꯥꯏꯕꯅꯆꯤꯡꯕ ꯌꯥꯎꯅ ꯅꯨꯄꯤꯒꯤ ꯏꯖꯠ ꯁꯣꯛꯄ ꯌꯥꯕ ꯋꯥꯐꯝ ꯁꯟꯗꯣꯔꯛꯂꯤꯕ ꯑꯁꯤꯅ ꯑꯟꯗ꯭ꯔꯣ ꯄ꯭ꯔꯖꯥꯁꯤꯡ ꯇꯨꯃꯤꯟꯅ ꯂꯩꯕ ꯌꯥꯗ꯭ꯔꯦ꯫ ꯑꯟꯗ꯭ꯔꯣꯒꯤ ꯄ꯭ꯔꯖꯥꯁꯤꯡꯅ ꯀꯔꯤ ꯑꯀꯥꯏꯕ ꯄꯤꯈ꯭ꯔꯕꯒꯦ? ꯂꯝꯗꯝ ꯑꯁꯣꯝꯒꯤ ꯃꯤꯌꯥꯝꯅ ꯉꯁꯤ ꯐꯥꯎꯕ ꯅꯥꯠꯀ ꯁꯥꯒꯣꯟꯅꯗꯨꯅ ꯀꯜꯆꯔ ꯉꯥꯛꯇꯨꯅ ꯂꯩꯔꯤ꯫ ꯑꯁꯤꯒꯨꯝꯕ ꯊꯧꯑꯣꯡ ꯑꯁꯤꯒꯤ ꯃꯥꯌꯣꯛꯇ ꯁꯥꯏꯕꯔ ꯀ꯭ꯔꯥꯏꯝꯗ ꯆꯦ ꯊꯥꯗꯨꯅ ꯑꯥꯏꯟꯒꯤ ꯑꯣꯏꯕ ꯆꯞ ꯆꯥꯕ ꯑꯦꯛꯁꯟ ꯂꯧꯈꯠꯄꯤꯌꯨ ꯈꯪꯍꯟꯈ꯭ꯔꯦ꯫ ꯑꯟꯗ꯭ꯔꯣꯗ ꯏꯂꯦꯛꯁꯟꯗ ꯈꯠꯅ ꯆꯩꯅꯕ ꯊꯣꯛꯈꯤꯕ ꯂꯩꯇꯦ꯫ ꯊꯣꯛꯈ꯭ꯔꯤꯕ ꯊꯧꯗꯣꯛꯁꯤꯡ ꯑꯗꯨ ꯌꯥꯝꯕꯦꯝ ꯑꯃꯗꯤ ꯅꯣꯡꯕ꯭ꯔꯝ ꯀꯔꯤꯒꯤꯗꯃꯛꯇ ꯑꯟꯗ꯭ꯔꯣꯒꯤ ꯄ꯭ꯔꯖꯥꯁꯤꯡꯅ ꯇꯥꯏꯅꯔꯤꯕꯅꯣ? ꯄꯨꯝꯅꯃꯛ ꯑꯁꯤꯒꯤ ꯍꯧꯔꯛꯐꯝꯗꯤ ꯋꯥꯡꯈꯦꯝ ACꯒꯤ MLAꯅ ꯊꯣꯛꯍꯟꯕꯅꯤ꯫ ꯃꯍꯥꯛꯅ ꯏꯂꯦꯛꯁꯟ ꯅꯨꯃꯤꯠꯇ ꯑꯖꯥꯏ ꯍꯥꯌꯔ ꯁꯦꯀꯦꯟꯗꯔꯤ ꯁ꯭ꯀꯨꯜꯗ ꯑꯟꯗ꯭ꯔꯣ ꯑꯁꯤ ꯑꯐ꯭ꯔꯤꯀꯥꯅꯤ ꯍꯥꯏꯈꯤꯕ ꯂꯩ꯫ ꯃꯍꯥꯛ ꯃꯁꯥꯃꯛ ꯑꯟꯗ꯭ꯔꯣꯒꯤ ꯇꯣꯞꯇꯒꯤ ꯍꯧꯈꯤꯕꯅꯤ꯫ ꯀꯔꯤꯒꯨꯝꯕ ꯃꯍꯥꯛꯀꯤ ꯑꯁꯣꯏꯕꯁꯤꯡ ꯐꯣꯡꯗꯣꯛꯇꯕ ꯇꯥꯔꯒꯗꯤ ꯃꯇꯝ ꯄꯨꯝꯕꯒꯤ ꯕꯣꯏꯀꯣꯠ ꯇꯧꯔꯒꯅꯤ ꯍꯥꯏꯅꯁꯨ A ꯅꯟꯗꯀꯨꯃꯥꯔꯅ ꯐꯣꯡꯗꯣꯛꯈꯤ꯫ ꯏꯟꯗꯤꯌꯥꯒꯤ ꯄ꯭ꯔꯥꯏꯝ ꯃꯤꯅꯤꯁꯇꯔ ꯅꯔꯦꯟꯗ꯭ꯔ ꯃꯣꯗꯤ ꯍꯧꯖꯤꯛ ꯄꯥꯡꯊꯣꯛꯂꯤꯕ 17ꯁꯨꯕ ꯂꯣꯛ ꯁꯚꯥ ꯃꯤꯈꯜꯒꯤ ꯑꯔꯣꯏꯕ ꯇꯥꯡꯀꯛꯇ ꯄꯥꯡꯊꯣꯛꯀꯗꯧꯔꯤꯕ ꯃꯤꯈꯜ ꯑꯁꯤꯗ ꯕꯥꯔꯥꯅꯥꯁꯤ ꯂꯣꯛ ꯁꯚꯥ ꯀꯦꯟꯗ꯭ꯔꯗ BJPꯒꯤ ꯃꯤꯔꯦꯞ ꯑꯣꯏꯅ ꯉꯁꯤ ꯃꯤꯔꯦꯞꯆꯦ ꯄꯤꯁꯤꯟꯈ꯭ꯔꯦ꯫ ꯄ꯭ꯔꯥꯏꯝ ꯃꯤꯅꯤꯁꯇꯔꯅ ꯕꯥꯔꯥꯅꯥꯁꯤ ꯀꯦꯟꯗ꯭ꯔꯗ ꯃꯤꯔꯦꯞꯆꯦ ꯄꯤꯁꯤꯟꯗ꯭ꯔꯤꯉꯩ ꯃꯥꯡꯑꯣꯏꯅꯅ ꯕꯨꯊꯀꯤ ꯃꯀꯣꯛꯁꯤꯡ ꯑꯃꯁꯨꯡ BJPꯒꯤ ꯀꯔꯃꯤꯁꯤꯡꯗ ꯃꯤꯈꯜꯒ ꯃꯔꯤ ꯂꯩꯅꯅ ꯋꯥ ꯉꯥꯡꯈꯤ꯫ ꯃꯗꯨꯒꯤ ꯇꯨꯡꯗ ꯕꯥꯔꯥꯅꯥꯁꯤꯗ ꯉꯥꯛꯂꯤꯕ ꯏꯁꯣꯔ ꯀꯥꯜ ꯚꯩꯔꯕ ꯈꯨꯔꯨꯝꯈꯤ꯫ ꯇꯨꯡꯗ ꯃꯣꯗꯤꯅ ꯃꯤꯈꯜꯒ ꯃꯔꯤ ꯂꯩꯅꯅ ꯃꯍꯥꯛꯀꯤ ꯃꯤꯔꯦꯞꯆꯦ ꯑꯗꯨ ꯄꯤꯁꯤꯟꯈꯤ꯫ ꯃꯤꯔꯦꯞꯆꯦ ꯄꯤꯁꯤꯟꯕꯒꯤ ꯊꯧꯔꯝ ꯑꯗꯨꯗ BJPꯒꯤ ꯄ꯭ꯔꯁꯤꯗꯦꯟꯠ ꯑꯃꯤꯠ ꯁꯥꯍ, ꯍꯣꯝ ꯃꯤꯅꯤꯁꯇꯔ ꯔꯥꯖꯅꯥꯊ ꯁꯤꯡ, ꯅꯤꯇꯤꯟ ꯒꯗꯀꯔꯤ, UPꯒꯤ ꯆꯤꯐ ꯃꯤꯅꯤꯁꯇꯔ ꯌꯣꯒꯤ ꯑꯗꯤꯇ꯭ꯌꯅꯥꯊ, UP ꯑꯃꯁꯨꯡ ꯗꯤꯜꯂꯤꯒꯤ BJPꯒꯤ ꯂꯨꯆꯤꯡꯕ ꯃꯍꯦꯟꯗ꯭ꯔꯅꯥꯊ ꯄꯥꯟꯗꯦ ꯑꯃꯁꯨꯡ ꯃꯅꯣꯖ ꯇꯤꯋꯥꯔꯤꯅꯆꯤꯡꯕ ꯁꯦꯅꯤꯌꯔ ꯂꯤꯗꯔ ꯀꯌꯥꯁꯨ ꯁꯔꯨꯛ ꯌꯥꯈꯤ꯫ ꯍꯧꯖꯤꯛ ꯄꯥꯡꯊꯣꯛꯂꯤꯕ ꯂꯣꯛ ꯁꯚꯥ ꯃꯤꯈꯜ ꯑꯁꯤꯒꯤ ꯃꯊꯪ ꯊꯥꯒꯤ ꯇꯥꯡ 19ꯗ ꯑꯔꯣꯏꯕ ꯇꯥꯡꯀꯛꯇ ꯕꯥꯔꯥꯅꯥꯁꯤ ꯂꯣꯛ ꯁꯚꯥ ꯀꯦꯟꯗ꯭ꯔ ꯃꯤꯈꯜ ꯄꯥꯡꯊꯣꯛꯀꯅꯤ꯫ ꯃꯦꯒꯤ ꯇꯥꯡ 23ꯗ ꯚꯣꯠ ꯃꯁꯤꯡ ꯊꯤꯒꯅꯤ꯫ ꯅꯤꯡꯁꯤꯡꯕ ꯌꯥꯕꯗꯤ, ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯅ ꯕꯥꯔꯥꯅꯥꯁꯤ ꯂꯣꯛ ꯁꯚꯥ ꯀꯦꯟꯗ꯭ꯔꯗ ꯃꯤꯔꯦꯞ ꯑꯣꯏꯔꯤꯕ ꯑꯁꯤ ꯍꯟꯗꯛꯀꯤ ꯑꯁꯤꯒ ꯑꯅꯤꯔꯛꯁꯨꯕꯅꯤ꯫ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯒꯤ ꯍꯦꯂꯤꯀꯣꯞꯇꯔ ꯆꯦꯛ ꯇꯧꯔꯨꯕꯗꯒꯤ ꯊꯕꯛꯇꯒꯤ ꯁꯁꯄꯦꯟ ꯇꯧꯔꯨꯔꯕ IAS officer Mohammad ꯃꯣꯍꯁꯤꯟꯕꯨ ꯑꯃꯨꯛ ꯍꯟꯅ ꯊꯕꯛ ꯍꯟꯖꯤꯜꯍꯟꯈ꯭ꯔꯦ꯫ ꯑꯗꯨꯝ ꯑꯣꯏꯅꯃꯛ, ꯗꯤꯁꯤꯄ꯭ꯂꯤꯅꯔꯤ ꯑꯦꯛꯁꯟꯗꯤ ꯂꯧꯅꯕ ꯏꯂꯦꯛꯁꯟ ꯀꯃꯤꯁꯟꯅ ꯀꯔꯅꯥꯇꯀꯥ ꯒꯚꯔꯟꯃꯦꯟꯠꯇ ꯔꯤꯀꯃꯦꯟ ꯇꯧꯈꯤ꯫ ꯃꯣꯍꯁꯤꯟꯕꯨ ꯊꯕꯛꯇꯒꯤ ꯁꯁꯄꯦꯟ ꯇꯧꯈꯤꯕꯒꯤ ꯃꯇꯥꯡꯗ ꯀꯪꯒ꯭ꯔꯦꯁꯅ ꯌꯥꯅꯤꯡꯗꯕ ꯐꯣꯡꯗꯣꯛꯈꯤꯕꯅꯤ꯫ ꯄꯣꯜ ꯃꯅꯨꯡꯗꯗꯤ ꯑꯣꯏꯅꯤꯡꯕ ꯃꯤꯑꯣꯏ ꯑꯃ ꯑꯣꯏꯖꯔꯕꯁꯨ ꯆꯦꯛ ꯇꯧꯐꯝ ꯊꯣꯛꯏ ꯍꯥꯏꯈꯤꯕꯅꯤ꯫ 1996ꯀꯤ ꯕꯦꯆꯀꯤ ꯀꯔꯅꯥꯇꯀꯥ ꯀꯦꯗꯔ IAS officer Mohammad ꯃꯣꯍꯁꯤꯟꯅ ꯖꯦꯅꯔꯦꯜ ꯑꯣꯕꯖꯥꯔꯚꯔ ꯑꯃ ꯑꯣꯏꯅ ꯑꯣꯔꯤꯁꯥꯒꯤ ꯁꯝꯕꯜꯄꯨꯔꯗ ꯂꯥꯛꯈꯤꯕ PM ꯃꯣꯗꯤꯒꯤ ꯍꯦꯂꯤꯀꯣꯞꯇꯔ ꯑꯗꯨ ꯆꯦꯛ ꯇꯧꯈꯤ꯫ ꯃꯗꯨꯅ ꯃꯔꯝ ꯑꯣꯏꯔꯒ PM Modi ꯈꯣꯡꯆꯠ ꯃꯤꯅꯤꯠ 15 ꯊꯦꯡꯊꯍꯟꯈꯤ꯫ ꯁꯁꯄꯦꯟꯁꯟ ꯑꯣꯔꯗꯔ ꯑꯗꯨ ꯀꯦꯟꯁꯦꯜ ꯇꯧꯗꯨꯅ ꯁꯦꯟꯇ꯭ꯔꯦꯜ ꯑꯦꯗꯃꯤꯅꯤꯁꯇ꯭ꯔꯦꯇꯤꯚ ꯇ꯭ꯔꯤꯕ꯭ꯌꯨꯅꯦꯜꯅ ꯍꯥꯏꯈꯤꯕꯗ, SPG ꯄ꯭ꯔꯣꯇꯦꯛꯇꯤꯁꯤꯡ ꯑꯁꯤ ꯊꯕꯛ ꯄꯨꯝꯅꯃꯛꯀꯤ ꯑꯣꯏꯅ ꯃꯇꯤꯛ ꯆꯥꯔꯦ ꯍꯥꯏꯕ ꯂꯩꯇꯦ꯫ ꯀꯔꯅꯥꯇꯀꯥ CM ꯀꯨꯃꯥꯔꯁ꯭ꯋꯥꯃꯤꯒꯤ ꯄ꯭ꯔꯥꯏꯚꯦꯠ ꯚꯦꯍꯤꯀꯜꯁ ꯑꯗꯨ ꯏꯂꯦꯛꯁꯟ ꯑꯣꯐꯤꯁꯤꯌꯦꯜꯁꯤꯡꯅ ꯆꯦꯛ ꯇꯧꯈꯤ꯫ ꯑꯣꯔꯤꯁꯥꯒꯤ CMꯒꯤ ꯒꯥꯔꯤꯕꯨꯁꯨ ꯆꯦꯛ ꯇꯧꯈꯤ ꯍꯥꯏꯔꯤ꯫ ꯁꯥꯟꯅꯕꯒꯤ ꯄꯥꯎꯗ, ꯀꯛꯆꯤꯡ ꯕꯦꯁꯤꯛ ꯒ꯭ꯔꯥꯎꯟꯗ ꯐ꯭ꯔꯦꯟꯗꯁꯤꯞ ꯁ꯭ꯄꯣꯔꯇꯤꯡ ꯑꯦꯁꯣꯁꯤꯌꯦꯁꯟ, FSC, ꯀꯛꯆꯤꯡꯅ ꯁꯤꯟꯗꯨꯅ ꯆꯠꯊꯔꯤꯕ First State Level Friendship 7-a-side Open Football Tournamentꯀꯤ ꯉꯁꯤ ꯁꯥꯟꯅꯈꯤꯕ ꯑꯍꯥꯟꯕ ꯒ꯭ꯔꯥꯎꯟꯒꯤ ꯃꯦꯆꯇ ꯒꯣꯔꯣ FCꯅ ꯀꯛꯆꯤꯡ ꯌꯨꯅꯥꯏꯇꯦꯗꯄꯨ ꯄꯥꯟꯖꯜ 2-0ꯗ ꯊꯣꯏꯈ꯭ꯔꯦ꯫ ꯒꯣꯔꯣ FCꯒꯤ ꯄꯥꯟꯖꯜ ꯑꯅꯤꯃꯛ ꯀꯛꯆꯤꯡ ꯌꯨꯅꯥꯏꯇꯦꯗꯀꯤ ꯗꯦꯕ ꯑꯃꯗꯤ ꯖꯦꯛꯅ ꯃꯦꯆꯀꯤ ꯃꯤꯅꯤꯠ 40 ꯑꯃꯗꯤ 47 ꯆꯠꯄꯗ ꯑꯣꯟ ꯒꯣꯜ ꯑꯣꯏꯅ ꯆꯟꯈꯤꯕꯅꯤ꯫ ꯉꯁꯤꯒꯤ ꯑꯅꯤꯁꯨꯕ ꯒ꯭ꯔꯥꯎꯟꯒꯤ ꯃꯦꯆꯇꯅ ꯏꯔꯦꯡꯕꯟ FCꯅ JFCꯕꯨ ꯄꯥꯟꯖꯜ 2-1ꯗ ꯃꯥꯏꯊꯤꯕ ꯄꯤꯈ꯭ꯔꯦ꯫ ꯃꯦꯆ ꯑꯁꯤꯒꯤ ꯑꯍꯥꯟꯕ ꯄꯥꯟꯖꯜ ꯑꯗꯨ JFCꯒꯤ N ꯄ꯭ꯔꯤꯌꯣꯖꯤꯠꯅ ꯃꯦꯆꯀꯤ ꯃꯤꯅꯤꯠ 2ꯗ ꯆꯟꯈꯤꯕꯅꯤ꯫ ꯑꯗꯨꯒ ꯏꯔꯦꯡꯕꯟ FCꯒꯤ ꯄꯥꯟꯖꯜꯁꯤꯡ ꯑꯗꯨꯅ ꯑꯕꯣꯏꯆꯥꯅ ꯃꯦꯆꯀꯤ ꯃꯤꯅꯤꯠ 31 ꯑꯃꯗꯤ ꯁ꯭ꯄꯦꯟꯅ ꯃꯤꯅꯤꯠ 45 ꯆꯠꯄꯗ ꯆꯟꯈꯤ꯫ ꯍꯧꯖꯤꯛ ꯑꯔꯣꯏꯕꯗ ꯃꯔꯨꯑꯣꯏꯕ ꯄꯥꯎ ꯑꯃꯨꯛ ꯍꯟꯅ ꯊꯝꯖꯔꯤ꯫ ꯐꯦꯃꯤꯂꯤ ꯄ꯭ꯂꯥꯅꯤꯡꯒꯤ ꯃꯇꯥꯡꯗ ꯅꯣꯡꯃꯒꯤ ꯑꯣꯏꯕ ꯔꯤꯖꯅꯦꯜ ꯔꯤꯚ꯭ꯌꯨ ꯃꯤꯇꯤꯡ ꯄꯥꯡꯊꯣꯛꯈ꯭ꯔꯦ꯫ Human trafficking and child sexual abuseꯀꯤ ꯃꯇꯥꯡꯗ ꯀꯝꯃ꯭ꯌꯨꯅꯤꯇꯤꯁꯤꯡꯒꯤ ꯑꯣꯏꯕ ꯇ꯭ꯔꯦꯅꯤꯡ ꯄꯥꯡꯊꯣꯛꯇꯨꯅ ꯈꯟꯅ ꯅꯩꯅꯈ꯭ꯔꯦ꯫ ꯂꯣꯏꯅꯅ ꯄ꯭ꯔꯥꯏꯝ ꯃꯤꯅꯤꯁꯇꯔ ꯅꯔꯦꯟꯗ꯭ꯔ ꯃꯣꯗꯤ ꯕꯥꯔꯥꯅꯥꯁꯤ ꯀꯦꯟꯗ꯭ꯔꯗꯒꯤ ꯃꯤꯔꯦꯞ ꯑꯣꯏꯅꯕ ꯃꯤꯔꯦꯞꯆꯦ ꯄꯤꯁꯤꯟꯈ꯭ꯔꯦ꯫ ꯉꯁꯤꯒꯤꯗꯤ ꯄꯥꯎꯗꯝ ꯄꯤꯖꯕ ꯃꯇꯥꯡ ꯑꯁꯤꯗ ꯂꯣꯏꯁꯤꯟꯖꯔꯦ꯫ ꯃꯤꯠꯌꯦꯡ ꯇꯥꯕꯤꯔꯤꯕꯁꯤꯡꯕꯨ ꯑꯃꯨꯛꯀ ꯍꯟꯅ ꯈꯨꯔꯨꯝꯖꯔꯤ꯫